ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯃꯃꯥꯡꯗ ꯍꯥꯞꯆꯈ꯭ꯔꯕ ꯅꯨꯡꯁꯤꯕꯒꯤ ꯄꯥꯞ ꯍꯥꯏꯔꯤꯕ ꯋꯥꯔꯤ ꯑꯗꯨꯒꯤ ꯃꯈꯥ ꯇꯥꯕ ꯁꯔꯨꯛ ꯑꯗꯨ ꯑꯃꯨꯛ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄꯅ ꯍꯦꯃꯥ ꯃꯣꯏꯔꯥꯡꯊꯦꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯃꯉꯥꯜ ꯃꯆꯤꯟꯗ, "ꯌꯥꯏꯕꯤ!" ꯊꯣꯏꯕꯤ ꯉꯛꯅ, "ꯂꯩꯁꯤ, ꯅꯪ?" ꯍꯥꯏꯕ ꯅꯪꯗꯦ ꯅꯨꯄꯤ ꯑꯗꯨꯅ꯫ "ꯆꯦ ꯊꯣꯏꯕꯤ, ꯀꯩꯅꯣ? ꯅꯪ ꯑꯩ ꯈꯪꯗ꯭ꯔꯕꯣ? ꯑꯩ ꯂꯦꯝꯕꯤꯅꯦ꯫" ꯊꯣꯏꯕꯤ ꯃꯃꯤꯠꯇꯒꯤ ꯃꯄꯤ ꯁꯤꯟꯊ ꯁꯤꯟꯊꯅ, "ꯑꯣ, ꯑꯩꯒꯤ ꯏꯇꯥ ꯂꯩꯁꯤꯒꯤ ꯃꯅꯥꯎꯄꯤ꯫ ꯅꯪꯗꯤ ꯑꯩꯒꯤ ꯏꯇꯥꯒ ꯁꯛ ꯆꯞ ꯃꯥꯟꯅꯩꯅ꯫ ꯅꯍꯥꯟꯋꯥꯏ ꯅꯣꯏ ꯃꯌꯥꯝꯅ ꯇ꯭ꯋꯤꯟꯁꯂꯅ ꯍꯪꯉꯤꯗꯨꯗꯤ?" ꯃꯉꯥꯜ ꯂꯦꯝꯕꯤꯗ ꯃꯃꯤꯠꯇꯒꯤ ꯃꯄꯤ ꯁꯤꯟꯊ ꯁꯤꯟꯊꯅ ꯌꯦꯡꯗꯨꯅ ꯂꯩ꯫ ꯂꯦꯝꯕꯤ ꯃꯉꯥꯜꯗ ꯌꯦꯡꯂꯒ ꯊꯣꯏꯕꯤꯗ ꯍꯪꯉꯛꯏ, "ꯆꯦ ꯊꯣꯏꯕꯤ, ꯃꯥꯗꯤ ꯀꯅꯥꯅꯣ?" "ꯃꯥꯔꯣ? ꯌꯥꯝꯕꯨꯡ ꯃꯉꯥꯜ, ꯅꯣꯏ ꯆꯦꯒꯤ꯫" ꯋꯥꯗꯣ ꯍꯥꯏꯕ ꯅꯪꯗꯦ ꯂꯦꯝꯕꯤꯅ꯫ "ꯑꯍꯣ, ꯌꯥꯝꯕꯨꯡ ꯃꯉꯥꯜ, ꯑꯩ ꯍꯥꯟꯅ ꯎꯈ꯭ꯔꯦ, ꯑꯗꯨꯕꯨ ꯌꯥꯝ ꯍꯣꯡꯉꯝꯃꯦ꯫" "ꯅꯪ ꯑꯩꯒꯤ ꯑꯕꯦꯝꯃ ꯅꯠꯇ꯭ꯔꯥ? ꯕꯦꯝꯃ, ꯅꯪ ꯅꯪꯒꯤ ꯌꯥꯝꯕꯨꯡꯕꯨ ꯋꯥꯔꯧꯔꯕꯣ?" ꯑꯁꯤ ꯍꯥꯏꯗꯨꯅ ꯃꯉꯥꯜ ꯂꯦꯝꯕꯤꯒꯤ ꯃꯅꯥꯛꯇ ꯆꯪꯁꯤꯜꯂꯛꯏ꯫ "ꯍꯟꯗꯣꯛꯑꯣ!" ꯑꯁꯤ ꯍꯥꯏꯔꯒ ꯏꯟꯊꯣꯛꯏ꯫ "ꯅꯪ ꯉꯥꯎꯔꯕ ꯃꯥꯜꯂꯦ꯫ ꯑꯩ ꯂꯩꯁꯤ ꯅꯠꯇꯦ, ꯑꯩ ꯂꯦꯝꯕꯤꯅꯦ꯫ ꯆꯠꯈꯤꯕꯗꯒꯤ ꯍꯜꯂꯛꯄꯁꯨ ꯌꯥꯔꯣꯏꯗꯕ ꯂꯝꯕꯤꯗꯨꯗ ꯆꯠꯈ꯭ꯔꯕ ꯏꯆꯦꯗꯣ ꯀꯔꯝꯅ ꯍꯜꯂꯛꯀꯅꯤ? ꯑꯩꯁꯨ ꯏꯆꯦꯗꯣ ꯌꯥꯝ ꯅꯨꯡꯁꯤꯌꯦ꯫" ꯑꯁꯤ ꯍꯥꯏꯔꯒ ꯀꯞꯄꯛꯏ ꯊꯣꯏꯕꯤꯅ꯫ "ꯂꯦꯝꯕꯤ, ꯁꯦ, ꯌꯥꯔꯦꯁꯦ, ꯂꯥꯛꯑꯣ, ꯆꯠꯅꯕ ꯇꯧꯁꯤ꯫" ꯑꯁꯤ ꯍꯥꯏꯔꯒ ꯊꯣꯏꯕꯤꯅ ꯂꯦꯝꯕꯤꯕꯨ ꯄꯨꯗꯨꯅ ꯆꯠꯈ꯭ꯔꯦ꯫ ꯁꯣꯝꯗꯅ ꯔꯤꯁꯤ ꯅꯨꯃꯤꯗꯥꯡꯒꯤ ꯃꯇꯝꯅꯤ, ꯑꯉꯥꯎꯕ ꯑꯃꯒ ꯄꯥꯡꯈꯛ ꯑꯣꯏ꯫ ꯄꯥꯏꯔꯤꯕ ꯌꯨ ꯕꯣꯇꯜꯗꯣ ꯑꯃꯨꯛ ꯊꯛꯆꯤꯜꯂꯤ, ꯑꯗꯨꯒ, "ꯃꯥꯅꯦ, ꯑꯩꯗꯤ ꯃꯤ ꯐꯠꯇꯅꯦ, ꯑꯩꯗꯤ ꯁꯥꯅꯦ, ꯃꯤ ꯅꯠꯇꯦ ꯂꯩꯁꯤ, ꯄꯦꯟꯈꯤꯗ꯭ꯔꯦꯗꯀꯣ꯫ ꯗꯗꯥꯁꯦ ꯌꯥꯝ ꯐꯠꯇꯦꯀꯣ꯫ ꯗꯗꯥ ꯌꯥꯝ ꯋꯥꯔꯦ꯫ ꯅꯪꯅ ꯅꯣꯡꯃ ꯍꯥꯏꯈꯤꯕ꯫ ꯗꯗꯥ, ꯅꯪ ꯌꯥꯝ ꯐꯠꯇꯦ꯫ ꯅꯪꯗꯤ ꯑꯩꯕꯨ ꯋꯥꯔꯧꯕ ꯉꯝꯃꯤꯀꯣ꯫ ꯑꯗꯣ ꯗꯗꯥ, ꯑꯩꯗꯤ ꯅꯉꯣꯟꯗ ꯁꯥꯎꯅꯤꯡꯕ, ꯋꯥꯔꯧꯕ ꯂꯩꯇꯤꯌꯦ꯫ ꯃꯗꯨ ꯌꯥꯔꯣꯏꯅꯦ, ꯂꯩꯒꯗꯕꯅꯦ꯫ ꯃꯔꯝꯗꯤ ꯑꯩ ꯅꯪꯕꯨ ꯅꯨꯡꯁꯤꯗꯤꯌꯦ꯫ ꯑꯣ, ꯃꯗꯨꯅꯔꯥ? ꯐꯔꯦ, ꯑꯩ ꯋꯥ ꯉꯥꯡꯕ ꯊꯣꯛꯇ꯭ꯔꯦ꯫ ꯑꯁꯤ ꯍꯥꯏꯔꯒ ꯂꯩꯁꯤ ꯄꯦꯟꯅ ꯀꯞꯄꯤ꯫ ꯅꯪꯅ ꯀꯞꯄꯗꯣ ꯑꯩꯅ ꯇꯥꯅꯤꯡꯉꯝꯗꯧ ꯃꯥꯟꯕ꯭ꯔꯥ? ꯇꯥꯅꯤꯡꯗꯦ꯫ ꯃꯇꯨꯡ ꯃꯅꯥꯎ ꯑꯩꯒ ꯎꯅꯅꯕ ꯁꯤꯜꯂꯛꯀꯅꯨ꯫ ꯐꯣꯟꯁꯨ ꯇꯧꯔꯛꯀꯅꯨ꯫ ꯑꯁꯤ ꯍꯥꯏꯔꯒ ꯔꯤꯁꯤ ꯐꯣꯟꯗꯨ ꯀꯛꯈꯤ꯫ ꯔꯤꯁꯤ ꯐꯣꯟꯗꯨ ꯀꯛꯂꯒ ꯉꯁꯥꯏꯗꯒꯤ ꯄꯩꯈꯠꯇꯨꯅ ꯊꯝꯂꯝꯕ ꯃꯤꯠꯂꯨꯒꯤ ꯄꯤꯔꯥꯡꯗꯣ ꯑꯊꯤꯡꯕ ꯄꯤꯗ ꯁꯤꯟꯊꯔꯛꯂꯤ꯫ ꯃꯆꯤꯟꯗꯁꯨ ꯍꯥꯏꯔꯤ, "ꯂꯩꯁꯤ, ꯅꯪ ꯗꯗꯥꯕꯨ ꯋꯥꯔꯧꯒꯅꯨꯀꯣ꯫ ꯗꯗꯥꯁꯨ ꯅꯪꯕꯨ ꯅꯨꯡꯁꯤꯌꯦ꯫ ꯑꯗꯨꯕꯨ ꯗꯗꯥꯅ ꯂꯥꯏꯔ ꯃꯆꯥ ꯑꯣꯏꯔꯨꯕꯅ ꯍꯌꯦꯡ ꯅꯪꯒꯤ ꯅꯅꯤꯡ ꯊꯨꯡꯗꯕꯗꯨ ꯎꯕꯗ ꯑꯩ ꯌꯦꯡꯕ ꯉꯝꯂꯣꯏ꯫ ꯋꯥꯅ ꯍꯧꯖꯔꯛꯄꯤ ꯅꯪꯕꯨ ꯑꯃꯨꯛ ꯋꯥꯍꯟꯕ ꯑꯩ ꯄꯥꯝꯗꯤꯌꯦ꯫ ꯗꯗꯥꯅ ꯅꯪꯕꯨ ꯅꯨꯡꯁꯤ ꯅꯨꯡꯁꯤꯅ ꯀꯥꯏꯅꯔꯒꯦꯅ ꯈꯜꯂꯤ꯫ ꯅꯪꯅ ꯋꯥꯕꯗꯣ ꯗꯗꯥ ꯌꯦꯡꯕ ꯉꯝꯃꯣꯏꯗꯕ ꯃꯔꯝꯅ ꯗꯗꯥꯅ ꯅꯐꯝꯗꯒꯤ ꯂꯥꯞꯊꯣꯛꯄꯅꯦ꯫" ꯔꯤꯁꯤ ꯍꯧꯈꯤꯕꯁꯤꯡꯗꯨ ꯅꯤꯡꯁꯤꯡ ꯅꯤꯡꯁꯤꯡꯗꯨꯅ ꯀꯞꯄꯤ꯫ ꯇꯥꯟꯖꯥꯗꯨꯗ ꯂꯦꯝꯕꯅ, "ꯗꯥ ꯔꯤꯁꯤ, ꯀꯩꯗꯧꯔꯒꯦ? ꯑꯦ, ꯀꯞꯄꯤꯔꯣ? ꯅꯨꯄꯤꯅꯒ ꯕꯤꯗꯥꯏ ꯄꯤꯔꯛꯏꯔꯕ?" ꯔꯤꯁꯤ ꯀꯞꯄꯨꯕꯒꯤ ꯈꯣꯟꯖꯦꯜꯗꯨ ꯁꯦꯝꯂꯒ, "ꯀꯞꯇꯦꯗ, ꯅꯪꯅ ꯉꯥꯡꯕ ꯑꯃꯅꯦ꯫ ꯑꯩ ꯅꯨꯄꯤꯒ ꯀꯣꯏꯗꯦꯀꯣ꯫ ꯑꯗꯨ ꯗꯥ ꯔꯤꯁꯤ, ꯂꯩꯁꯤꯒꯤ ꯃꯅꯥꯎꯅꯨꯄꯤ ꯑꯃꯁꯨ ꯂꯩꯕ ꯃꯥꯜꯂꯤ, ꯂꯦꯝꯕꯤ ꯀꯧꯏ ꯍꯥꯏ꯫ ꯃꯥꯗꯣ ꯑꯩꯒꯁꯨ ꯃꯤꯡ ꯃꯥꯟꯅꯩ꯫ ꯃꯗꯨ ꯑꯩ ꯀꯣꯏꯔꯁꯤꯔ ꯈꯪꯗꯦꯕꯣ꯫" ꯅꯥꯀꯜꯂꯣꯝꯗꯒꯤ ꯊꯣꯏꯕꯅ, "ꯍꯣꯏꯅꯦ, ꯀꯣꯏꯔꯣ꯫ ꯅꯪꯅꯒ ꯍꯥꯏꯔꯨꯔꯒ ꯂꯦꯝꯕꯤꯗꯨꯅ ꯈꯨꯄꯥꯛꯅꯒ ꯊꯥꯔꯒ ꯊꯤꯅ ꯉꯥꯡꯕꯒꯤ ꯃꯇꯥꯡꯗꯨꯅꯦ ꯑꯩꯅ ꯌꯦꯡꯅꯤꯡꯉꯤꯁꯦ꯫ ꯍꯣꯏ, ꯌꯦꯡꯕ ꯇꯥꯔꯦꯗꯅ꯫ ꯌꯦꯡꯉꯣ, ꯌꯦꯡꯉꯣ, ꯃꯤꯠꯇꯨ ꯂꯥꯎꯊꯣꯛꯑꯒ ꯀꯣ꯫ ꯉꯥꯏꯍꯥꯛꯇꯪ ꯀꯞꯄꯁꯤꯐꯥꯎ ꯄꯦꯟꯅ ꯀꯞꯀꯦ ꯐꯪꯍꯟꯗꯦ꯫ ꯅꯣꯏꯅꯤꯁꯤꯗꯤꯕ, ꯄꯨꯔꯥ ꯀꯩꯅꯣ ꯑꯃꯅꯦ꯫ ꯁꯤ ꯐꯠꯇ꯭ꯔꯣ? ꯆꯠꯈ꯭ꯔꯀꯥꯟꯗ ꯀꯞꯄꯗꯨꯗꯤꯅꯦ, ꯃꯋꯥ ꯂꯧꯗꯕ ꯑꯗꯨꯏꯅꯦ꯫ ꯍꯤꯡꯂꯤꯉꯩ ꯃꯇꯝꯗꯅ ꯈꯟꯕꯤꯈꯤꯗ꯭ꯔꯒ ꯁꯤꯈ꯭ꯔꯀꯥꯟꯗ ꯀꯞꯄ ꯈꯟꯕ ꯁꯥꯕꯗꯨꯗꯤꯅꯦ, ꯌꯥꯝ ꯄꯛꯇꯕ ꯀꯣ꯫" ꯊꯣꯏꯕꯅ, "ꯃꯁꯤ ꯂꯦꯝꯕ ꯅꯪꯕꯨ꯫" ꯔꯤꯁꯤ ꯁꯥꯎꯅ, "ꯃꯥꯅꯦ, ꯑꯩꯗꯤ ꯌꯥꯝ ꯐꯠꯇꯕ ꯃꯤꯅꯦ꯫ ꯑꯩ꯫" ꯍꯥꯏꯕ ꯅꯪꯗꯦ ꯊꯣꯏꯕꯅ, "ꯌꯥꯔꯦꯁꯦ, ꯍꯧꯈ꯭ꯔꯗꯤ ꯍꯧꯈ꯭ꯔꯦ꯫ ꯃꯥꯒꯤꯁꯨ ꯃꯇꯝꯗꯨ ꯂꯥꯛꯇꯅ ꯆꯠꯈ꯭ꯔꯤꯅꯦ꯫ ꯑꯩꯈꯣꯏ ꯅꯣꯏꯁꯦ ꯂꯣꯏꯅꯃꯛ ꯆꯠꯈꯤꯒꯗꯕ ꯉꯥꯛꯇꯅꯦ, ꯑꯍꯥꯟ ꯑꯀꯣꯟꯒꯤ ꯋꯥꯗꯅꯦ꯫" ꯂꯦꯝꯕ ꯑꯅꯤꯗꯨꯗ ꯌꯦꯡꯂꯒ ꯃꯆꯤꯟꯗ ꯇꯞꯅ ꯁꯣꯜꯂꯤ, "ꯃꯥꯟꯅꯕ ꯃꯁꯦꯟ ꯍꯥꯏꯁꯤꯗꯤ ꯁꯤꯅꯤꯅꯦ꯫ ꯌꯦꯡꯉꯣ ꯅꯃꯤꯠꯇꯣ꯫" ꯊꯣꯏꯕꯅ ꯃꯨꯔꯨꯝ ꯃꯨꯔꯨꯝꯒ ꯁꯣꯜꯂꯤꯅꯦ꯫ ꯐꯣꯟꯗꯅꯤ ꯊꯥꯗꯣꯏꯅ, "ꯏꯃꯥ, ꯑꯩ ꯑꯩꯈꯣꯏ ꯏꯕꯨꯡꯉꯣꯒꯤ ꯃꯇꯧꯁꯦ ꯌꯦꯡꯕ ꯉꯝꯗ꯭ꯔꯦ꯫ ꯃꯥꯅ ꯁꯤꯖꯤꯟꯅꯗꯕ ꯌꯨꯁꯨ ꯊꯛꯑꯦ꯫ ꯑꯩ ꯀꯩ ꯍꯥꯏꯗꯧꯅꯣ ꯈꯪꯗ꯭ꯔꯦ, ꯏꯃꯥ꯫" ꯁꯨꯅꯤꯇꯥꯅ, "ꯑꯩꯁꯨ ꯀꯩ ꯍꯥꯏꯗꯧꯅꯣ ꯈꯪꯗ꯭ꯔꯦ꯫ FBꯗ ꯊꯦꯡꯅꯩ, ꯅꯨꯄꯤ ꯃꯆꯥꯗꯨꯅ ꯂꯩꯈꯤꯗꯕꯗꯣ꯫ ꯂꯩꯁꯤꯒꯤ ꯃꯅꯥꯎꯅꯨꯄꯤ ꯂꯦꯝꯕꯤꯗꯣ ꯀꯣꯏꯇꯥꯟ ꯇꯥꯟꯅꯔꯒ ꯂꯩꯔꯦ꯫ ꯃꯁꯛꯁꯨ ꯃꯥꯟꯅꯩ꯫ ꯑꯗꯨꯗꯅꯦ ꯑꯩꯈꯣꯏ ꯕꯨꯡꯉꯣꯅ ꯃꯥꯒꯤ ꯂꯩꯁꯤꯅꯦꯅ ꯀꯣꯏꯇꯥꯟꯗ ꯇꯥꯟꯅꯩ꯫ ꯑꯉꯥꯎꯕꯒ ꯃꯥꯟꯅꯔꯦ, ꯏꯃꯥ꯫ ꯏꯃꯥ ꯃꯅꯤꯄꯨꯔꯗ ꯊꯣꯛꯂꯛꯈꯤ꯫ ꯅꯠꯇ꯭ꯔꯗꯤ ꯕꯨꯡꯉꯣꯗꯣ ꯃꯥꯒꯤ ꯊꯕꯛꯇ ꯁꯣꯏꯗꯅ ꯁꯣꯏꯔꯛꯄ ꯇꯥꯔꯦ꯫ ꯃꯥꯅ ꯄꯥꯝꯃꯗꯤ ꯃꯅꯥꯎꯅꯨꯄꯤꯗꯣ ꯑꯣꯏꯔꯁꯨ ꯂꯧꯁꯤꯟꯕ ꯇꯥꯔꯦꯗꯅ꯫" "ꯏꯃꯥ, ꯃꯗꯨ ꯌꯥꯔꯣꯏꯗ꯫ ꯃꯤꯒꯤ ꯏꯃꯨꯡ ꯃꯅꯨꯡꯗꯨꯅ ꯑꯩꯈꯣꯏꯕꯨ ꯀꯩ ꯍꯥꯏꯅ ꯈꯟꯈꯤꯅꯤ?" "ꯈꯟꯅꯤꯡꯕ ꯈꯜꯂꯁꯅꯨ꯫ ꯇꯧꯅꯗꯕ ꯊꯕꯛꯁꯨ ꯅꯠꯇꯦ꯫ ꯀꯩꯁꯨ ꯀꯥꯏꯗꯦ ꯀꯩꯅꯣ꯫ ꯏꯃꯥ, ꯑꯩ ꯑꯉꯥꯡ ꯍꯧꯔꯦ, ꯊꯝꯃꯦꯀꯣ꯫" ꯑꯁꯤ ꯍꯥꯏꯔꯒ ꯐꯣꯟꯗꯨ ꯊꯝꯈ꯭ꯔꯦ꯫ ꯃꯉꯥꯜ ꯀꯞꯄꯒ ꯌꯨꯗꯨ ꯊꯛꯏ, ꯑꯗꯨꯒ ꯃꯥꯒꯤ ꯐꯣꯟꯗꯨ ꯄꯨꯊꯣꯛꯑꯒ ꯂꯩꯁꯤꯒꯤ ꯐꯣꯇꯣꯗꯨ ꯌꯦꯡꯂꯒ ꯍꯥꯏ, "ꯊꯋꯥꯏ ꯌꯥꯎꯗ꯭ꯔꯕ ꯍꯛꯆꯥꯡꯅ ꯀꯌꯥꯝ ꯀꯨꯏꯅ ꯍꯤꯡꯈꯤꯅꯤ? ꯍꯛꯆꯥꯡ ꯑꯣꯏꯍꯧꯔꯤꯕ ꯑꯩ ꯊꯋꯥꯏ ꯅꯪ ꯂꯩꯇ꯭ꯔꯕꯗ ꯍꯤꯡꯉꯨꯕꯒꯤ ꯀꯔꯤ ꯀꯥꯟꯅꯩ? ꯃꯥꯅꯦ, ꯄꯥꯞꯅꯦ, ꯅꯨꯡꯁꯤꯕꯒꯤ ꯄꯥꯞ꯫ ꯑꯩꯅ ꯃꯤꯅꯝꯈꯤꯕꯒꯤ ꯃꯍꯩꯅꯅꯦ ꯑꯩꯅ ꯋꯥꯖꯔꯤꯕ꯫" ꯄꯥꯔꯤ ꯆꯪꯉꯛꯏ, ꯑꯗꯨꯒ ꯃꯉꯥꯜꯒꯤ ꯃꯅꯥꯛꯇ ꯐꯝꯊꯔꯒ, "ꯃꯉꯥꯜ, ꯅꯪꯅ ꯇꯧꯔꯤꯁꯤ ꯀꯩꯅꯣ? ꯏꯕꯥꯏ ꯋꯥ ꯍꯥꯏꯒꯦ꯫" "ꯏꯕꯥꯏ, ꯑꯩꯁꯤ ꯌꯥꯝ ꯐꯠꯇꯦꯀꯣ꯫ ꯑꯩꯒꯤ ꯌꯥꯏꯕꯤꯕꯨ ꯋꯥꯍꯟꯈꯤꯕꯗꯨꯒꯤ ꯃꯍꯩꯗꯨꯅ ꯃꯥꯅ ꯑꯩꯕꯨ ꯋꯥꯍꯜꯂꯝꯕꯁꯤꯅ ꯍꯦꯜꯂꯦ, ꯏꯕꯥꯏ꯫" ꯑꯁꯤ ꯍꯥꯏꯔꯒ ꯃꯉꯥꯜ ꯅꯨꯄꯥ ꯅꯠꯇꯗꯧꯅ ꯀꯞꯄꯤ꯫ "ꯌꯦꯡꯉꯣ ꯃꯉꯥꯜ, ꯁꯦ, ꯀꯞꯄꯗꯨ ꯇꯣꯛꯑꯣ, ꯏꯕꯥꯏ ꯋꯥ ꯍꯥꯏꯒꯦ꯫ ꯃꯤꯑꯣꯏꯕ ꯑꯩꯈꯣꯏꯁꯦ ꯂꯣꯏꯅ ꯆꯠꯈꯤꯒꯗꯕ ꯉꯥꯛꯇꯅꯤ꯫ ꯏꯆꯟꯗꯣ ꯃꯥꯒꯤ ꯃꯇꯝ ꯌꯧꯔꯛꯄꯒꯤ ꯆꯠꯈꯤꯕꯅꯤ꯫ ꯌꯥꯏꯕꯤꯅ ꯑꯩꯕꯨ ꯍꯔꯥꯎ ꯍꯔꯥꯎ ꯉꯥꯏꯖꯔꯝꯕꯗꯣ ꯑꯩꯒ ꯍꯦꯛ ꯊꯦꯡꯅꯗꯅ ꯃꯥꯗꯤ ꯆꯠꯈ꯭ꯔꯦ꯫ ꯄꯨꯝꯅꯃꯛ ꯑꯩꯅ ꯃꯥꯕꯨ ꯊꯋꯥ ꯁꯥꯔꯨꯗꯕꯗꯨꯅꯅꯤ꯫ ꯑꯗꯨꯕꯨ ꯑꯩꯅ ꯌꯥꯏꯕꯨ ꯅꯨꯡꯁꯤꯈꯤꯗꯕꯗꯤ ꯅꯠꯇꯦ꯫ ꯂꯥꯞꯅꯕꯁꯤꯗ ꯑꯩꯅ ꯑꯣꯏꯔꯣꯏ ꯍꯥꯏꯅ ꯈꯟꯈꯤ꯫ ꯑꯗꯨꯒꯗꯤ ꯃꯥꯗꯤ꯫" ꯑꯁꯤ ꯍꯥꯏꯔꯒ ꯑꯗꯨꯃꯛ ꯀꯞꯂꯤ, ꯄꯥꯔꯤꯁꯨ ꯀꯞꯄꯤ꯫ "ꯅꯪꯅ ꯃꯥꯕꯨ ꯀꯔꯤꯒꯤ ꯊꯧꯁꯥꯔꯨꯗ꯭ꯔꯤꯕꯅꯣ? ꯑꯃꯨꯛꯀ꯫ ꯅꯪꯅ ꯃꯥꯕꯨ ꯀꯔꯤꯒꯤ ꯊꯧꯁꯥꯗ꯭ꯔꯤꯕꯅꯣ? ꯅꯪꯅ ꯊꯧꯁꯥꯔꯨꯗꯕꯗꯨꯅ ꯅꯪꯅ ꯍꯦꯟꯅ ꯋꯥꯖꯕꯅꯦ꯫ ꯑꯗꯨꯕꯨ ꯃꯇꯝꯗꯣ ꯍꯧꯈ꯭ꯔꯦ꯫ ꯍꯧꯖꯤꯛꯇꯤ ꯂꯩꯍꯧꯔꯤꯕ ꯅꯪ ꯑꯃꯗꯤ ꯏꯃꯥꯒꯤ ꯈꯜꯂꯒ ꯅꯪ ꯍꯤꯡꯗꯕ ꯌꯥꯗꯕꯅꯦ꯫ ꯅꯪ ꯅꯆꯦꯒ ꯏꯃꯥꯒꯁꯦ ꯅꯨꯡꯁꯤꯗ꯭ꯔꯕꯣ? ꯂꯥꯛꯑꯣ, ꯏꯕꯥꯒꯅꯦ ꯆꯥꯛꯁꯤ ꯆꯥꯔꯨꯁꯤ꯫ ꯅꯆꯦꯁꯨ ꯆꯥꯍꯧꯗ꯭ꯔꯤꯌꯦ꯫" "ꯑꯩ ꯆꯥꯅꯤꯡꯗꯤꯌꯦ꯫ ꯏꯕꯥꯏꯒ ꯏꯆꯦꯒ ꯆꯥꯕꯤꯔꯣ꯫" ꯅꯥꯀꯜꯂꯣꯝꯗꯒꯤ ꯊꯥꯗꯣꯏꯅ, "ꯕꯨꯡꯉꯣ, ꯅꯪꯅ ꯆꯥꯛ ꯆꯥꯔꯛꯇ꯭ꯔꯤꯁꯦ ꯁꯤꯗ ꯍꯦꯛ ꯂꯥꯛꯄꯗꯒꯤꯅꯤ꯫ ꯅꯪꯕꯨ ꯏꯆꯦꯗ ꯃꯩꯇꯩ ꯍꯤꯟꯖꯥꯡ ꯆꯥꯅꯤꯡꯉꯤ ꯍꯥꯏꯈꯤꯗꯥꯏꯅꯦ?" ꯃꯉꯥꯜ ꯃꯆꯦ ꯑꯃꯗꯤ ꯃꯕꯥꯏꯅ ꯅꯝꯐꯨꯗ ꯇꯧꯔꯒ ꯆꯥꯛ ꯆꯥꯍꯜꯂꯝꯃꯤ꯫ ꯑꯌꯨꯛꯀꯤ ꯃꯇꯝꯅꯤ, ꯂꯩꯃ ꯃꯥꯡꯒꯣꯟꯗ ꯃꯪꯗꯨꯅ ꯂꯩ꯫ ꯂꯦꯝꯕꯤ ꯍꯤꯡꯒꯣꯟꯗꯒꯤ ꯃꯔꯣꯏ ꯍꯦꯛꯂꯨꯔꯒ ꯊꯣꯛꯂꯛꯄꯅꯤ꯫ ꯃꯃꯥꯅ ꯃꯪꯗꯨꯅ ꯂꯩꯔꯝꯕꯗꯨ ꯎꯕꯗ ꯃꯃꯥꯒꯤ ꯃꯅꯥꯛꯇ ꯆꯪꯂꯛꯑꯒ ꯐꯝꯊꯩ꯫ ꯑꯗꯨꯒ, "ꯏꯃꯥ, ꯏꯃꯥꯅ ꯑꯁꯨꯝꯅ ꯇꯧꯔꯒ ꯂꯩꯔꯗꯤ ꯅꯆꯥ ꯑꯩ ꯌꯨꯝꯁꯤꯗ ꯀꯃꯥꯏꯅ ꯅꯨꯡꯉꯥꯏꯅ ꯂꯩꯅꯤ? ꯏꯆꯦꯗꯣ ꯃꯥꯒꯤ ꯃꯇꯝ ꯌꯧꯗꯨꯅ ꯆꯠꯈ꯭ꯔꯕꯅꯦ꯫ ꯃꯥ ꯑꯩꯈꯣꯏꯕꯨ ꯅꯨꯡꯁꯤꯗꯦ ꯍꯥꯏꯅ ꯆꯠꯈ꯭ꯔꯕꯅꯤ, ꯏꯃꯥ꯫ ꯃꯥ ꯑꯩꯒꯤ ꯏꯆꯦꯅꯦ ꯍꯥꯏꯕꯗ ꯌꯥꯝ ꯂꯦꯝꯖꯗꯦ꯫ ꯃꯅꯥꯎ ꯑꯩꯕꯨ ꯉꯥꯏꯔꯝꯗꯅ ꯆꯠꯈꯤ꯫ ꯅꯆꯦꯒꯤ ꯅꯨꯡꯁꯤꯔꯕ ꯃꯁꯛꯇꯣ ꯎꯔꯛꯇꯕ ꯊꯥꯕꯨꯝ ꯃꯁꯤꯡ ꯌꯥꯝꯁꯤꯜꯂꯛꯂꯦ꯫ ꯍꯔꯥꯎ ꯍꯔꯥꯎ ꯅꯣꯡꯃꯇ ꯁꯥꯎꯕ ꯅꯨꯡꯉꯥꯏꯇꯕ ꯃꯥꯏꯊꯣꯡ ꯎꯠꯈꯤꯗꯕ ꯏꯆꯥꯅꯦ ꯏꯃꯥꯒꯤ ꯂꯩꯁꯤ꯫ ꯏꯆꯥꯒꯤ ꯃꯍꯨꯠ ꯏꯃꯥ ꯍꯥꯟꯅ ꯆꯠꯀꯗꯕ ꯂꯝꯕꯤꯗꯨꯗ ꯏꯆꯥꯅ ꯀꯔꯝꯅ ꯆꯠꯂꯝꯒꯅꯤ? ꯏꯃꯥ, ꯌꯥꯔꯦ ꯇꯣꯛꯑꯣꯕꯁꯦ꯫ ꯏꯃꯥꯅ ꯑꯗꯨꯝꯅ ꯇꯧꯔꯗꯤ ꯅꯆꯥ ꯑꯩꯗꯤ ꯀꯔꯝꯅ ꯂꯩꯌꯨ ꯍꯥꯏꯕꯅꯣ? ꯏꯆꯦꯒꯤ ꯁꯛꯇꯝꯗꯣ, ꯊꯋꯥꯏ ꯌꯥꯎꯗ꯭ꯔꯕ ꯍꯛꯆꯥꯡꯗꯣ ꯐꯥꯎꯕ ꯃꯅꯥ ꯑꯣꯏꯅ ꯎꯕ ꯐꯪꯈꯤꯗꯕꯅꯤ, ꯏꯃꯥ꯫ ꯏꯆꯦꯗꯣ ꯃꯥ ꯌꯥꯝ ꯐꯠꯇꯦ꯫ ꯏꯃꯥ, ꯃꯥꯅ ꯐꯠꯇꯕꯒꯤꯅꯦ꯫ ꯃꯥ ꯃꯤꯅꯨꯡꯁꯤ ꯈꯪꯃꯟꯗꯤꯌꯦ, ꯃꯥ ꯑꯩꯈꯣꯏꯕꯨ ꯊꯥꯗꯣꯛꯂꯒ ꯆꯠꯈꯤꯌꯦ꯫ ꯏꯆꯥꯗꯣ ꯄꯤꯛꯂꯤꯉꯩꯗꯒꯤ ꯃꯅꯤꯡ ꯊꯨꯡꯖꯔꯛꯇ꯭ꯔꯕꯤꯅꯤ꯫ ꯑꯣ, ꯄꯥꯝꯃꯨꯈ꯭ꯔꯦꯗꯀꯣ꯫ ꯁꯣꯝꯗꯅ ꯊꯣꯏꯕꯒ ꯊꯣꯏꯕꯤꯒ ꯃꯔꯩ ꯀꯟꯅ ꯇꯧꯔꯤ꯫ ꯊꯣꯏꯕꯤꯅ, "ꯅꯪꯅ ꯏꯀꯥꯏꯕ ꯌꯥꯝ ꯈꯪꯗ꯭ꯔꯤꯁꯤ ꯀꯩꯒꯤꯅꯣꯕ?" "ꯊꯣꯏꯕꯤ, ꯑꯩ ꯅꯪ ꯅꯠꯇꯕ ꯅꯨꯄꯤ ꯑꯝꯇ ꯀꯣꯏꯔꯔꯣꯏꯕ꯫ ꯁꯦ, ꯑꯩ ꯂꯥꯟꯈ꯭ꯔꯦꯕ ꯁꯦ꯫" "ꯅꯪꯅ ꯑꯗꯨ ꯍꯥꯏꯔꯒ ꯑꯩꯅ ꯍꯦꯛꯇ ꯌꯥꯒꯗ꯭ꯔꯣ? ꯄꯨꯛꯅꯤꯡꯁꯤꯗ, ꯊꯃꯣꯏꯁꯤꯗꯅꯦ, ꯅꯪꯁꯦ ꯌꯦꯛꯈ꯭ꯔꯕꯅꯦ꯫ ꯑꯗꯨꯁꯨ ꯁꯥꯎꯅꯤꯡꯕꯒꯤ ꯃꯃꯤ꯫ ꯍꯟꯗꯣꯛꯑꯣ꯫ ꯂꯝꯕꯤꯁꯤꯗ ꯑꯩꯗꯤ ꯌꯥꯝ ꯏꯀꯥꯏ꯫ ꯗꯥ ꯊꯣꯏꯕꯕꯨꯗꯤ ꯏꯀꯥꯏꯔꯝꯗꯕ ꯌꯥꯏ, ꯃꯔꯝꯗꯤ ꯅꯪꯗꯤ ꯅꯨꯄꯤ ꯃꯌꯥꯝ ꯀꯣꯏꯕꯅꯤꯅ꯫" ꯊꯣꯏꯕ ꯁꯥꯎꯅ ꯊꯣꯏꯕꯤꯒꯤ ꯈꯨꯗꯥꯡꯗꯨ ꯄꯥꯏꯔꯒ, "ꯅꯪ ꯑꯩꯅ ꯉꯥꯡꯕꯁꯤ ꯇꯥꯒꯦ ꯍꯥꯏꯕ꯭ꯔꯥ, ꯇꯥꯔꯣꯏ ꯍꯥꯏꯕ꯭ꯔꯥ? ꯑꯩꯅ ꯐꯅ ꯌꯥꯝꯅ ꯀꯣꯏꯔꯁꯨꯅꯦ, ꯅꯪꯗꯧꯅ ꯅꯨꯡꯁꯤꯕꯗꯤ ꯑꯝꯇ ꯌꯥꯎꯗꯦ꯫ ꯃꯈꯣꯏꯗꯤ ꯑꯩꯅ ꯃꯇꯝ ꯂꯦꯟꯕꯅꯦ꯫ ꯑꯗꯨꯒ ꯑꯩ ꯅꯪꯉꯣꯟꯗꯗꯤ ꯃꯇꯝ ꯂꯦꯟꯒꯦꯅꯁꯨ ꯈꯟꯈꯤꯗꯦ꯫ ꯑꯁꯦꯡꯕꯅꯤ ꯊꯣꯏꯕꯤ꯫ ꯍꯣꯏ, ꯅꯪꯅꯕꯨꯗꯤ ꯊꯥꯖꯔꯝꯗꯕ ꯌꯥꯏ, ꯑꯩꯅ ꯍꯟꯗꯛ ꯈꯔ ꯍꯣꯡꯕꯁꯤꯗ꯫ ꯑꯗꯨꯕꯨ ꯊꯣꯏ, ꯅꯪꯕꯨꯗꯤ ꯑꯩꯅ ꯊꯃꯣꯏ ꯁꯦꯡꯅ ꯅꯨꯡꯁꯤꯌꯦ꯫" "ꯑꯣꯏꯗꯕ ꯅꯝꯊꯥꯛ ꯇꯧꯗꯨꯅ ꯑꯩꯕꯨ ꯑꯃꯨꯛ ꯍꯟꯅ ꯃꯣꯏꯊꯦꯝ ꯇꯧꯅꯤꯡꯂꯤꯕ꯭ꯔꯣ? ꯍꯥ? ꯑꯩ ꯅꯪꯕꯨꯗꯤ ꯄꯨꯟꯁꯤꯁꯤꯃꯒꯤ ꯑꯩꯅ ꯅꯪꯕꯨ ꯉꯥꯛꯄꯤꯕ ꯍꯥꯏꯕꯗꯨꯗꯤꯅꯦ ꯑꯣꯏꯊꯣꯛꯇ꯭ꯔꯕꯅꯦ꯫ ꯅꯨꯄꯤ ꯑꯇꯩꯗꯗꯤ ꯌꯥꯔꯝꯕ ꯌꯥꯏ, ꯑꯗꯨꯕꯨ ꯊꯣꯏꯕꯤ ꯑꯩꯉꯣꯟꯗꯗꯤ ꯃꯗꯨ ꯑꯣꯏꯗꯕꯅꯦ꯫ ꯐꯅ ꯌꯥꯝ ꯍꯥꯏꯖꯔꯕꯁꯨ ꯑꯩꯅ ꯌꯥꯒꯗꯕ ꯅꯠꯇꯦ꯫ ꯗꯥ ꯊꯣꯏꯕ, ꯃꯇꯝ ꯍꯦꯟꯈ꯭ꯔꯦꯗ꯫ ꯗꯥ ꯊꯣꯏꯕꯒꯤꯗꯤ ꯅꯨꯄꯤ ꯋꯥꯠꯇꯦ ꯀꯩꯅꯣ꯫ ꯑꯩꯈꯣꯏꯒꯨꯝꯕꯒꯗꯤ ꯌꯥꯝꯅ ꯈꯦꯠꯅꯈ꯭ꯔꯦ꯫ ꯍꯟꯗꯣꯛꯑꯁꯤ ꯆꯠꯀꯦ꯫" ꯑꯁꯤ ꯍꯥꯏꯔꯒ ꯆꯠꯈ꯭ꯔꯦ꯫ ꯊꯣꯏꯕ ꯃꯄꯤ ꯏꯔꯥ ꯆꯦꯜꯂꯗꯨꯅ ꯊꯣꯏꯕꯤꯅ ꯆꯠꯈ꯭ꯔꯤꯕꯗꯨꯗ ꯌꯦꯡꯗꯨꯅ ꯂꯩꯍꯧꯏ꯫ ꯂꯝꯕꯤꯗꯅꯤ꯫ ꯂꯦꯝꯕꯤ ꯒꯥꯔꯤ ꯊꯧꯔꯝꯕꯗꯒꯤ ꯒꯥꯔꯤꯗꯣ ꯂꯝꯕꯤꯗ ꯂꯦꯞꯈ꯭ꯔꯦ꯫ ꯂꯦꯝꯕꯤ ꯒꯥꯔꯤ ꯑꯗꯨꯗꯒꯤ ꯀꯨꯝꯊꯔꯒ, "ꯑꯁ, ꯒꯥꯔꯤꯁꯦ ꯑꯃꯨꯛ ꯀꯩꯗꯧꯔꯦ ꯍꯥꯏꯕꯅꯣꯕ? ꯑꯁ, ꯊꯕꯛꯅ ꯃꯔꯣꯜ ꯑꯃ ꯊꯦꯡꯉꯀꯥꯟꯁꯤꯗꯕ꯫ ꯑꯩꯗꯤ ꯁꯦꯝꯕꯁꯨ ꯍꯩꯇꯦ, ꯀꯃꯥꯏ ꯇꯧꯗꯣꯏꯕ? ꯑꯁ!" ꯇꯥꯟꯖꯥ ꯑꯗꯨꯗ ꯒꯥꯔꯤ ꯑꯃ ꯂꯦꯝꯕꯤꯒꯤ ꯅꯥꯀꯟꯗ ꯈꯥꯝꯖꯤꯜꯂꯛꯏ꯫ ꯃꯉꯥꯜ ꯒꯥꯔꯤ ꯑꯗꯨꯗꯒꯤ ꯀꯨꯝꯊꯔꯒ, "ꯒꯥꯔꯤ ꯌꯥꯗ꯭ꯔꯕꯣ?" "ꯍꯣꯏ, ꯊꯧꯔꯝꯕꯗꯒꯤ ꯂꯦꯞꯈ꯭ꯔꯤꯅꯤ꯫" ꯃꯉꯥꯜ ꯅꯨꯄꯤꯗꯨ ꯎꯕꯗ, "ꯅꯪ ꯑꯕꯦꯝꯃ ꯅꯠꯇ꯭ꯔꯥ? ꯑꯕꯦꯝꯃ!" ꯁꯤ ꯍꯥꯏꯔꯒ ꯆꯪꯁꯤꯜꯂꯤ꯫ ꯂꯦꯝꯕꯤ ꯃꯉꯥꯜꯗ ꯈꯨꯄꯥꯛꯅ ꯊꯥꯏ, ꯑꯗꯨꯒ, "ꯑꯗꯨꯛ ꯆꯥꯎꯈꯠꯇꯕ! ꯑꯩꯁꯤ ꯅꯪꯒꯤ ꯑꯕꯦꯝꯃꯗꯨ ꯅꯠꯇꯦ꯫ ꯅꯪ ꯀꯅꯥꯅꯣ? ꯍꯥ? ꯅꯪꯅ ꯑꯩ ꯎꯕ ꯈꯨꯗꯤꯡ ꯑꯕꯦꯝꯃ, ꯑꯕꯦꯝꯃ ꯑꯗꯨꯝ ꯍꯥꯏ꯫ ꯑꯩꯒꯤ ꯃꯤꯡ ꯑꯕꯦꯝꯃ ꯅꯠꯇꯦ꯫ ꯑꯩꯒꯤ ꯃꯤꯡ ꯂꯦꯝꯕꯤ꯫ ꯑꯗꯨꯒ ꯅꯨꯄꯤ ꯑꯃꯒꯤ ꯃꯅꯥꯛ ꯅꯛꯅ ꯍꯦꯛꯇ ꯆꯪꯉꯛꯏꯕꯗꯣ, ꯑꯗꯣꯝꯒꯤ ꯑꯄꯣꯛꯄꯤ ꯑꯄꯣꯛꯄꯅ ꯀꯔꯤꯃꯠꯇ ꯇꯥꯛꯄꯤꯗꯕ꯭ꯔꯥ? ꯅꯣꯏ ꯃꯄꯥꯟꯗ ꯂꯩꯕ ꯅꯨꯄꯥꯁꯤꯡꯁꯦ ꯁꯨꯃꯥꯏꯅ ꯑꯗꯨꯝ ꯇꯧꯏꯅꯦ꯫" "ꯅꯪ ꯑꯩꯒꯤ ꯑꯕꯦꯝꯃꯗꯨꯅꯦ꯫ ꯑꯩ ꯅꯪꯒꯤ ꯌꯥꯝꯕꯨꯡꯗꯨꯅꯦ꯫" "ꯀꯅꯥꯒꯤ ꯌꯥꯝꯕꯨꯡ? ꯑꯩ ꯌꯥꯝꯕꯨꯡ ꯀꯅꯥꯅꯣ ꯍꯥꯏꯕꯗꯣ ꯑꯩ ꯈꯪꯗꯦ꯫ ꯈꯪꯕꯒꯤ ꯃꯊꯧꯁꯨ ꯇꯥꯗꯦ꯫ ꯑꯗꯨꯒ..." ꯋꯥ ꯍꯥꯏꯕ ꯅꯪꯗꯦ ꯂꯦꯝꯕ꯫ ꯂꯦꯝꯕꯤꯕꯨ ꯀꯧꯔꯛꯏ꯫ "ꯂꯦꯝꯕꯤ, ꯀꯩꯗꯧꯔꯦ? ꯃꯥꯅ ꯀꯅꯥꯅꯣ?" "ꯗꯥ ꯂꯦꯝꯕ, ꯂꯝꯕꯤꯗ ꯒꯥꯔꯤꯁꯦ ꯌꯥꯔꯛꯇ꯭ꯔꯤꯅꯦ꯫" "ꯑꯗꯨ ꯅꯪ ꯉꯁꯥꯏꯅ ꯐꯣꯟ ꯀꯣꯛ ꯇꯧꯔꯛꯀꯦꯗꯤ ꯀꯗꯥꯏ ꯌꯦꯡꯒꯦ?" ꯑꯁꯤ ꯍꯥꯏꯔꯒ ꯅꯥꯀꯟꯗ ꯂꯦꯞꯂꯤꯕ ꯃꯉꯥꯜꯗꯨ ꯎꯔꯤ꯫ ꯃꯍꯥꯛ ꯎꯕꯗ ꯂꯦꯝꯕ ꯃꯉꯥꯜꯗ ꯌꯦꯡꯉꯤ, ꯑꯗꯨꯒ ꯂꯦꯝꯕꯤꯗ ꯌꯦꯡꯂꯒ, "ꯂꯦꯝꯕꯤ, ꯅꯨꯄꯥꯁꯤ ꯀꯅꯥꯅꯣ?" "ꯈꯪꯗꯦ ꯀꯅꯥꯅꯣ꯫" ꯂꯦꯝꯕꯤ ꯃꯉꯥꯜꯒꯤ ꯃꯈꯣꯡꯗꯩꯅ ꯃꯀꯣꯛ ꯐꯥꯎ ꯌꯥꯝ ꯎꯁꯤꯠꯇꯅ ꯌꯦꯡꯂꯒ, "ꯑꯉꯥꯎꯕꯒ ꯑꯣꯏꯔꯤꯕ꯭ꯔꯥ ꯈꯪꯄꯣꯟꯇꯦꯗ, ꯃꯊꯣꯡ ꯃꯔꯝ ꯈꯪꯗꯕ꯫" "ꯑꯍꯣ, ꯍꯣꯏ, ꯃꯥꯁꯦ ꯃꯊꯣꯡ ꯃꯔꯝ ꯈꯪꯗꯕ ꯃꯤ ꯑꯣꯏꯔꯝꯃꯅꯤ꯫ ꯑꯕꯦꯝꯃ, ꯅꯪꯃꯛꯅ ꯌꯥꯝꯕꯨꯡꯗ ꯑꯗꯨꯝ ꯍꯥꯏꯔꯕꯀꯣ? ꯐꯔꯦ, ꯅꯪꯒꯤ ꯑꯄꯥꯝꯕꯗ ꯑꯩ ꯌꯦꯠꯂꯔꯣꯏ꯫" ꯑꯁꯤ ꯍꯥꯏꯔꯒ ꯌꯥꯝ ꯅꯨꯡꯉꯥꯏꯇꯅ ꯆꯠꯈꯤ꯫ ꯃꯉꯥꯜ ꯆꯠꯈ꯭ꯔꯕꯗ ꯂꯦꯝꯕꯤꯅ, "ꯈꯪꯉꯦ, ꯑꯩꯁꯨ ꯈꯪꯉꯦ꯫ ꯑꯩꯒꯤ ꯏꯆꯦꯒꯤ ꯊꯃꯣꯏꯕꯨ ꯁꯥꯟꯅꯕꯤꯔꯝꯕ RK ꯃꯉꯥꯜꯁꯅꯥ꯫ ꯏꯆꯦꯗ ꯄꯪꯌꯥ ꯌꯥꯔꯝꯕ ꯌꯥꯏ, ꯑꯗꯨꯕꯨ ꯃꯅꯥꯎ ꯑꯩꯅꯗꯤ ꯏꯆꯦꯒꯤ ꯂꯃꯟꯗꯤ ꯈꯨꯝꯗꯅ ꯇꯣꯛꯑꯣꯏ꯫" "ꯂꯦꯝꯕꯤ, ꯀꯩꯅꯣ ꯅꯪ ꯉꯥꯡꯉꯤꯗꯨꯕꯣ? ꯍꯧꯖꯤꯛꯀꯤ ꯅꯨꯄꯥꯗꯣ ꯅꯪ ꯈꯪꯕ꯭ꯔꯣ?" "ꯍꯥ? ꯈꯪꯗꯦꯗ꯫ ꯒꯥꯔꯤꯁꯤ ꯌꯥꯔꯕꯣ?" "ꯌꯥꯔꯕꯅꯦ꯫ ꯁꯦ꯫" "ꯊꯧꯔꯛꯑꯣ꯫" "ꯅꯥꯎꯇꯣꯟ, ꯅꯪ ꯑꯩ ꯒꯥꯔꯤꯗꯣ ꯊꯧꯔꯛꯑꯣ꯫" ꯑꯁꯤ ꯍꯥꯏꯔꯝꯂꯒ ꯆꯠꯈꯤ꯫ ꯅꯥꯎꯇꯣꯟꯅ, "ꯏꯁ, ꯅꯨꯄꯤ ꯑꯃꯈꯛ ꯐꯪꯖꯕꯁꯤꯗ ꯆꯥꯎꯔꯤꯕ ꯈꯨꯆꯥꯎꯁꯦ ꯃꯥꯅ꯫ ꯍꯥ, ꯃꯥꯅ ꯈꯜꯂꯤꯁꯦ ꯂꯦꯝꯕꯤꯅ ꯌꯥꯔꯦꯁꯤꯅꯤꯅꯦ꯫ ꯌꯥꯕꯤꯔꯛꯑꯅꯤ꯫" ꯁꯣꯝꯗꯅ ꯊꯥꯗꯣꯏꯅ, "ꯅꯠꯇꯦ, ꯅꯣꯏꯅꯤꯕꯨ ꯈꯪꯅꯔꯝꯃꯦ ꯍꯥꯏꯗꯥꯏꯅꯦ? ꯑꯗꯨꯒ ꯀꯩꯅꯣ?" ꯂꯤꯟꯊꯣꯏꯅ, "ꯈꯪꯅꯔꯝꯃꯤ, ꯅꯨꯡꯁꯤꯅꯔꯝꯃꯤ꯫ ꯃꯥꯒꯤ ꯗꯦꯜꯂꯤꯒꯤ ꯈꯣꯡꯆꯠꯇꯨꯗ ꯑꯩꯁꯨ ꯐꯅ ꯌꯥꯝꯅꯗꯤ ꯍꯣꯠꯅꯕꯅꯤ꯫ ꯑꯗꯨꯕꯨ ꯅꯣꯏꯒꯤ ꯅꯧꯄꯥ ꯅꯨꯄꯥꯒꯤꯅꯦ, ꯕꯦꯝꯃ ꯕꯦꯝꯃꯁꯦ, ꯑꯁꯤꯅ ꯍꯦꯟꯅ ꯁꯥꯎꯅꯤꯡꯍꯜꯂꯦ ꯑꯩ꯫" "ꯍꯣ, ꯑꯗꯨꯕꯣꯕ, ꯍꯧꯖꯤꯛꯇꯤ ꯂꯩꯁꯤ ꯁꯤꯈ꯭ꯔꯦ꯫ ꯅꯪꯒꯤ ꯈꯨꯠꯇ ꯇꯥꯅꯕ ꯁꯤꯜꯂꯣ ꯍꯥꯏꯕꯅꯦꯃꯤ꯫" "ꯍꯦꯔꯥ ꯏꯆꯦ, ꯑꯗꯨꯗꯤ ꯑꯩꯁꯨ ꯉꯝꯃꯣꯏꯗ꯫ ꯃꯤꯅ ꯅꯨꯡꯁꯨ ꯅꯨꯡꯁꯤꯗꯕꯗꯨꯗ ꯑꯩꯅ ꯍꯦꯛꯇ ꯍꯧꯖꯤꯟꯒꯗ꯭ꯔꯣ? ꯃꯤ ꯑꯩꯁꯦ ꯁꯛꯇ ꯆꯨꯗ ꯋꯥꯠꯄꯤ ꯂꯤꯟꯊꯣꯏ ꯅꯠꯇꯦ꯫ ꯑꯗꯨꯒꯅꯦ ꯏꯆꯦ, ꯑꯩꯁꯦ ꯅꯨꯄꯥ ꯅꯠꯇꯦ, ꯅꯨꯄꯤꯅꯦ ꯅꯨꯄꯤ꯫ ꯀꯩ ꯀꯥꯟꯅꯗꯕꯗ ꯉꯥꯡꯖ ꯁꯥꯔꯤꯅꯣ?" "ꯅꯪ ꯅꯨꯄꯤꯅꯦ ꯍꯥꯏꯕ ꯏꯆꯦꯁꯨ ꯈꯪꯉꯤꯅꯦ꯫ ꯂꯩꯁꯤꯒꯤ ꯃꯅꯥꯎꯅꯨꯄꯤ ꯂꯦꯝꯕꯤ ꯀꯧꯕꯤ ꯑꯃ ꯂꯩ꯫ ꯂꯩꯁꯤꯒ ꯃꯁꯛ ꯃꯥꯟꯅꯩ꯫ ꯃꯉꯣꯟꯗꯅꯦ ꯑꯩꯈꯣꯏ ꯕꯨꯡꯉꯣꯁꯦ ꯃꯥꯒꯤ ꯂꯩꯁꯤꯗꯨꯅꯦꯅ ꯑꯗꯨꯝ ꯇꯥꯟꯅꯔꯒ ꯂꯩꯔꯦ꯫ ꯃꯁꯤ ꯑꯝꯇ ꯀꯟꯁꯤꯕ꯫" "ꯍꯩꯃꯥ, ꯇꯥꯟꯅꯔꯗꯤ ꯐꯔꯦ ꯀꯩꯅꯣ ꯏꯆꯦ꯫ ꯂꯦꯝꯕꯤꯗꯣ ꯃꯆꯦꯒ ꯃꯁꯛ ꯃꯥꯟꯅꯩ ꯍꯥꯏꯕꯅꯤꯅ ꯃꯥ ꯑꯣꯏꯅ ꯃꯉꯥꯜꯒꯤ ꯍꯥꯏꯅꯕꯗ ꯀꯩꯁꯨ ꯀꯥꯏꯗꯕ꯭ꯔꯥ ꯍꯥꯏꯅ ꯈꯜꯂꯦ ꯑꯩꯗꯤ꯫" "ꯏꯕꯦꯝꯃ, ꯅꯪꯁꯦ ꯀꯔꯤꯃꯠꯇ ꯈꯪꯗꯕꯁꯤꯕꯨ ꯀꯩꯅꯣ? ꯑꯩꯅ ꯂꯩꯁꯤꯗꯣ ꯄꯥꯝꯗꯕꯒꯤ ꯅꯠꯇ꯭ꯔꯣ ꯅꯪꯉꯣꯟꯗ ꯕꯨꯡꯉꯣꯒ ꯄꯥꯎ ꯑꯃꯨꯛ ꯍꯟꯅ ꯐꯥꯎꯅꯍꯜꯂꯤꯗꯨꯕꯣ?" "ꯏꯆꯦ, ꯅꯪ ꯃꯤꯕꯨ ꯍꯟꯊꯅ ꯈꯟꯃꯜꯂꯦ꯫ ꯑꯗꯨꯅꯅꯦ ꯅꯧꯄꯥ ꯅꯨꯄꯥꯅ ꯑꯉꯥꯎꯕꯗꯧꯅ ꯂꯩꯔꯤꯁꯦ꯫ ꯂꯥꯁꯇ ꯏꯆꯦꯅ ꯉꯥꯎꯍꯟꯕꯅꯦ ꯍꯥꯏꯅꯤꯡꯉꯛꯇꯧꯔꯦ꯫ ꯍꯥꯏꯅꯤꯡꯉꯛꯇꯧꯕ ꯅꯠꯇꯦ, ꯍꯥꯏꯕꯕꯨ ꯌꯥꯔꯦ꯫ ꯃꯤꯒꯤ ꯃꯆꯥ ꯑꯃ ꯄꯥꯝꯗꯕꯒꯤ ꯄꯥꯞꯅꯦ ꯅꯧꯄꯥ ꯅꯨꯄꯥꯗꯣ꯫" ꯐꯅ ꯑꯗꯨꯝ ꯅꯣꯛꯅꯤꯡꯉꯤ꯫ "ꯑꯗꯣ ꯏꯆꯦ, ꯏꯆꯦꯒꯤ ꯐꯣꯟ ꯂꯥꯛꯑꯦ꯫ ꯑꯩꯒꯤꯁꯨ ꯃꯤ ꯂꯩꯖꯔꯦ꯫ ꯆꯠꯂꯦꯀꯣ ꯏꯆꯦ꯫" ꯑꯁꯤ ꯍꯥꯏꯔꯝꯂꯒ ꯆꯠꯈ꯭ꯔꯦ꯫ ꯐꯅꯕ ꯁꯤꯜꯂꯨꯕ꯭ꯔꯕꯨ ꯏꯄ꯭ꯋꯥꯒꯤ ꯐꯠꯇꯅꯕ ꯑꯣꯏꯔꯝꯂꯕ? ꯇꯨꯡꯂꯣꯝꯗꯒꯤ ꯄꯥꯔꯤꯅ, "ꯂꯥꯂꯣꯡ ꯁꯤꯟꯕ ꯍꯩꯕꯤ ꯃꯆꯦꯅ ꯂꯣꯏꯅ ꯁꯤꯜꯂꯤꯕ ꯑꯣꯏꯔꯦ꯫ ꯅꯠꯇꯦ, ꯊꯥꯗꯣꯏ, ꯅꯪꯁꯨ ꯅꯨꯄꯤꯅꯤꯀꯣ꯫ ꯅꯣꯏ ꯅꯨꯄꯤ ꯃꯁꯦꯜ ꯑꯁꯨꯝꯅ ꯁꯨꯝ ꯍꯟꯊꯅ ꯌꯦꯡꯅꯗꯨꯅ ꯂꯩꯔꯒꯗꯤ ꯀꯗꯥꯏꯗꯒꯤ ꯆꯥꯎꯈꯠꯇꯧꯔꯤꯒꯦ? ꯁꯨꯡꯆꯥꯎ ꯆꯥꯎꯈꯠꯂꯣꯏ꯫" ꯆꯨꯝꯃꯦ ꯗꯗꯥꯅ ꯍꯥꯏꯗꯣ꯫ ꯑꯩꯁꯨ ꯋꯥꯈꯜ ꯌꯥꯎꯗꯕ ꯍꯥꯏꯕꯗꯨꯅꯤ꯫ ꯑꯗꯣ ꯕꯨꯡꯉꯣꯁꯦ ꯑꯥꯗ ꯆꯪꯍꯟꯈꯤꯅꯕ ꯇꯧꯁꯤ꯫ ꯁꯤꯗ ꯁꯨꯝ ꯂꯩꯔꯕꯗꯤ ꯃꯥ ꯂꯩꯁꯤ ꯀꯥꯎꯊꯣꯛꯀꯅꯤ ꯍꯥꯏꯕ ꯊꯥꯖꯗꯦ꯫ ꯏꯃꯥ ꯊꯣꯛꯂꯛꯀꯅꯤ ꯍꯥꯏꯕꯅꯤ꯫ ꯏꯃꯥꯗꯤ ꯀꯩꯗꯧꯕ? ꯂꯩꯁꯤꯒꯤ ꯃꯅꯥꯎꯅꯨꯄꯤ ꯂꯦꯝꯕꯤꯗꯣ ꯍꯥꯏꯅꯅꯤ ꯍꯥꯏꯒꯨꯝ ꯇꯧꯕꯅꯤ꯫ ꯊꯥꯗꯣꯏ, ꯁꯤꯗ ꯂꯥꯛꯑꯣ꯫ ꯁꯤꯗ ꯒ꯭ꯌꯥꯟ ꯇꯥꯅ ꯐꯝꯃꯣ꯫ ꯗꯗꯥ ꯋꯥ ꯍꯥꯏꯒꯦ꯫ ꯊꯥꯗꯣꯏ ꯄꯥꯔꯤꯒꯤ ꯃꯅꯥꯛꯇ ꯆꯪꯉꯛꯇꯨꯅ ꯐꯝꯃꯤ꯫ ꯌꯦꯡꯉꯣ, ꯃꯤ ꯃꯆꯥ ꯂꯩꯁꯤ ꯂꯩꯈꯤꯗꯕꯒꯤ ꯋꯥꯅ ꯃꯆꯥ ꯑꯗꯨꯒꯤ ꯋꯥꯈꯟꯗ ꯂꯩꯔꯤꯕ ꯃꯃꯥꯗꯨꯗ ꯂꯦꯝꯕꯤ ꯑꯁꯤ ꯀꯃꯥꯏꯅ ꯃꯃꯧ ꯑꯣꯏꯒꯦ ꯍꯥꯏꯔꯨꯒꯗꯧꯔꯤꯕꯅꯣ? ꯃꯃꯥꯗꯤ ꯂꯥꯏꯔꯗꯅ ꯃꯗꯣ ꯂꯦꯝꯕꯤꯅ ꯀꯩꯁꯨ ꯌꯥꯔꯣꯏ꯫ ꯑꯗꯨꯅꯅꯦ, ꯕꯨꯡꯉꯣꯁꯦ ꯆꯠꯈꯤꯅꯕ ꯍꯣꯠꯅꯁꯤ꯫ ꯏꯃꯥꯗ ꯁꯤꯒꯤ ꯃꯇꯥꯡꯗ ꯃꯊꯥ ꯁꯥꯍꯜꯂꯣꯏꯁꯤ꯫ ꯅꯨꯃꯤꯗꯥꯡꯒꯤ ꯃꯇꯝꯅꯤ꯫ ꯂꯦꯝꯕꯤ ꯎꯄꯨꯗꯨ ꯂꯣꯏꯁꯤꯜꯂꯤ꯫ ꯇꯟꯖꯥꯗꯨꯗ ꯗꯥꯏꯔꯤ ꯑꯃ ꯇꯥꯔꯛꯏ꯫ ꯂꯦꯝꯕꯤ ꯗꯥꯏꯔꯤꯗꯨ ꯂꯧꯈꯠꯂꯒ ꯐꯃꯨꯡꯒꯤ ꯅꯥꯀꯟꯗ ꯐꯝꯂꯒ ꯗꯥꯏꯔꯤꯗꯨ ꯍꯥꯡꯗꯣꯛꯏ꯫ ꯂꯦꯝꯕꯤ ꯗꯥꯏꯔꯤꯗꯨ ꯌꯦꯡꯉꯤ꯫ ꯑꯩꯁꯨ ꯈꯪꯉꯤ, ꯌꯥꯝꯕꯨꯡꯒ ꯑꯩꯒ ꯌꯥꯝꯅ ꯈꯦꯠꯅꯩ ꯍꯥꯏꯕ꯫ ꯑꯗꯨꯕꯨ ꯌꯥꯝꯕꯨꯡ, ꯑꯩꯅꯁꯨ ꯌꯥꯝꯕꯨꯡꯕꯨ ꯀꯩꯒꯤꯅꯣ ꯈꯪꯗꯦ, ꯌꯥꯝ ꯅꯨꯡꯁꯤꯔꯨꯔꯦ꯫ ꯌꯥꯝꯕꯨꯡ, ꯅꯪꯒꯤ ꯕꯦꯝꯃꯁꯦ ꯌꯥꯝꯕꯨꯡꯅ ꯄꯨꯡꯉꯥꯎ ꯉꯥꯎꯍꯜꯂꯝꯂꯒ ꯅꯪ ꯁꯨꯝ ꯇꯨꯃꯤꯟ ꯂꯩꯈ꯭ꯔꯤꯁꯤ ꯀꯩꯒꯤꯅꯣ? ꯌꯥꯝꯕꯨꯡ, ꯑꯩ ꯌꯥꯝ ꯋꯥꯏꯌꯦ꯫ ꯑꯩ ꯋꯥꯁꯛ ꯑꯃꯗꯤ ꯁꯛꯀꯅꯤ, ꯌꯥꯝꯕꯨꯡ꯫ ꯅꯪꯅ ꯑꯇꯣꯞꯄ ꯂꯝꯂꯥꯟꯕꯤ ꯑꯃ ꯍꯦꯛ ꯀꯣꯏꯔꯝꯕ ꯇꯥꯔꯕ, ꯑꯩ ꯌꯥꯝꯕꯨꯡꯕꯨ ꯎꯗꯅ ꯃꯥꯡꯕ ꯑꯣꯏꯖꯒꯦ꯫ ꯂꯦꯝꯕꯤ ꯗꯥꯏꯔꯤ ꯑꯗꯨ ꯃꯈꯥ ꯄꯥꯕ ꯉꯝꯗ꯭ꯔꯦ꯫ ꯏꯆꯦ, ꯍꯣꯏ ꯏꯆꯦ, ꯑꯩꯒꯤ ꯏꯆꯦ ꯅꯨꯡꯁꯤꯕꯤ, ꯅꯪꯅ ꯇꯧꯔꯝꯂꯤꯕꯁꯤ ꯀꯩꯅꯣ? ꯁꯥꯟꯅꯒꯅꯤ, ꯑꯩ ꯑꯩꯒꯤ ꯏꯆꯦꯒꯤ ꯊꯃꯣꯏ ꯁꯥꯟꯅꯕꯒꯨꯝ ꯑꯩꯅꯁꯨ ꯌꯥꯝꯕꯨꯡ ꯃꯉꯥꯜ, ꯅꯪꯒꯤ ꯊꯃꯣꯏꯕꯨ ꯁꯥꯟꯅꯒꯅꯤ꯫ ꯑꯩꯅ ꯈꯜꯂꯤꯕ ꯋꯥꯈꯜ ꯑꯁꯤꯕꯨ ꯆꯨꯝꯂꯤꯕ꯭ꯔꯥ? ꯆꯨꯝꯗꯦ꯫ ꯌꯥꯝꯕꯨꯡ ꯃꯉꯥꯜꯕꯨ ꯍꯜꯍꯟꯈꯤꯕꯅ ꯐꯩ꯫ ꯃꯥꯒꯤ ꯃꯔꯥꯜꯁꯨ ꯅꯠꯇꯦ꯫ ꯏꯆꯦꯅ ꯃꯄꯨꯟꯁꯤ ꯇꯦꯟꯖꯕꯒꯤꯅꯤ꯫ ꯏꯆꯦꯅ ꯌꯥꯝꯕꯨꯡ ꯅꯨꯡꯁꯤꯕꯒꯨꯝ ꯌꯥꯝꯕꯨꯡꯅꯁꯨ ꯏꯆꯦꯕꯨ ꯅꯨꯡꯁꯤ꯫ ꯃꯗꯨꯃꯛꯅ ꯌꯥꯝꯕꯨꯡ ꯃꯉꯥꯜ ꯍꯜꯂꯣ ꯍꯥꯏꯕ ꯌꯥꯗ꯭ꯔꯤꯕꯅꯤ꯫ ꯑꯩ ꯀꯩꯗꯧꯕ ꯇꯥꯏ? ꯑꯁꯤ ꯍꯥꯏꯔꯒ ꯂꯦꯝꯕꯤ ꯍꯧꯈꯤꯕꯗꯨ ꯅꯤꯡꯁꯤꯡꯂꯛꯏ꯫ ꯐꯣꯟꯗꯅꯤ꯫ ꯑꯗꯨꯗꯤ ꯆꯦ, ꯅꯪ ꯌꯥꯝꯕꯨꯡ ꯊꯣꯛꯂꯛꯄꯒ ꯑꯗꯨꯝ ꯆꯦꯜꯂꯅꯤ ꯅꯠꯇ꯭ꯔꯥ? ꯆꯦꯜꯂꯅꯤ꯫ ꯏꯟꯅꯈ꯭ꯔꯗꯝꯅꯤ꯫ ꯑꯩ ꯌꯥꯝ ꯋꯥꯏꯌꯦ ꯂꯦꯝꯕꯤ, ꯌꯥꯝꯕꯨꯡꯅ ꯄꯥꯎ ꯐꯥꯎꯔꯛꯇꯕꯁꯦ꯫ ꯁꯨꯃꯥꯏꯅ ꯃꯇꯨꯡꯗꯁꯨ ꯇꯧꯔꯗꯤ ꯑꯩ ꯌꯥꯝ ꯋꯥꯅꯤꯌꯦ꯫ ꯑꯗꯨꯅ ꯑꯩ ꯏꯟꯅꯈ꯭ꯔꯗꯕꯅꯤ꯫ ꯏꯆꯦꯅꯕꯨ ꯑꯗꯨꯛ ꯌꯥꯝꯅ ꯅꯨꯡꯁꯤꯔꯗꯨꯕꯨ ꯏꯟꯅꯈ꯭ꯔꯣ꯫ ꯑꯗꯣ ꯏꯆꯦ, ꯑꯩꯁꯨ ꯍꯟꯗꯛ ꯊꯣꯛꯂꯛꯑꯗꯣꯏꯅꯦ, ꯑꯗꯨꯒ ꯆꯦꯒꯤ ꯂꯨꯍꯣꯡꯕ ꯌꯥꯎꯅꯕ꯫ ꯅꯆꯦꯒꯤ ꯂꯨꯍꯣꯡꯕ ꯐꯥꯎ ꯌꯥꯎꯔꯦ ꯀꯥꯏꯅ ꯈꯜꯂꯤꯔꯕ? ꯃꯤ ꯏꯆꯦ ꯅꯨꯡꯁꯤꯕꯤꯒꯤ ꯂꯨꯍꯣꯡꯕꯒ ꯌꯥꯎꯗ ꯂꯥꯛꯇ ꯌꯥꯄꯣꯟꯇꯦ꯫ ꯃꯤ ꯃꯆꯥꯗꯤ ꯁꯅꯥ ꯏꯕꯦꯝꯃ ꯏꯅꯝ ꯁꯤꯀꯥꯏꯗꯣ ꯑꯣꯏꯗꯧꯔꯦꯀꯣ꯫ ꯑꯗꯨꯁꯨ RK꯫ ꯑꯁ, ꯀꯂꯛꯆꯩꯗꯀꯣ꯫ ꯑꯣꯏꯗꯧꯔꯤꯅꯦ꯫ ꯃꯤ ꯈꯔꯒꯤꯅ ꯃꯦꯝ꯫ ꯃꯥꯅꯤꯅꯦ꯫ ꯏꯆꯦ, ꯄꯨꯟꯁꯤꯁꯦ ꯋꯥꯔꯒ ꯁꯨꯝ ꯂꯩ ꯌꯥꯄꯣꯟꯇꯦ꯫ ꯏꯆꯦꯒꯤꯁꯨ ꯅꯨꯡꯉꯥꯏꯕ ꯃꯇꯝ ꯌꯧꯔꯛꯑꯕꯅꯦ꯫ ꯑꯗꯣ ꯂꯦꯝꯕꯤ, ꯃꯥ ꯐꯅ ꯆꯤꯜꯂꯕꯁꯨ ꯄꯥꯎꯗꯤ ꯐꯥꯎꯔꯛꯄ ꯌꯥꯕꯅꯦ꯫ ꯍꯟꯗꯛ ꯄꯥꯎ ꯐꯥꯎꯔꯛꯇꯕꯁꯤꯗꯤ ꯑꯩ ꯌꯥꯝ ꯅꯨꯡꯉꯥꯏꯇꯦ꯫ ꯃꯤ ꯆꯤꯟꯕꯒꯤ ꯑꯣꯏꯔꯝꯅꯤ ꯏꯆꯦ꯫ ꯐꯠꯇꯕꯕꯨ ꯈꯜꯂꯗꯤꯅꯦ ꯃꯌꯥꯝ ꯈꯟꯕ ꯌꯥꯕꯅꯦ꯫ ꯆꯦ, ꯆꯦꯅꯅꯦ ꯐꯅ ꯈꯜꯂꯤ ꯑꯗꯨꯃꯥꯏꯅꯅꯦ ꯑꯗꯨꯝ ꯈꯜꯂꯨ꯫ ꯐꯔꯦꯁꯦ, ꯁꯤꯒꯤ ꯋꯥꯁꯦ ꯇꯣꯛꯑꯁꯦ꯫ ꯑꯗꯣ ꯅꯪꯕꯨ ꯀꯅꯥ ꯈꯪꯅꯔꯤꯒꯦ? ꯈꯪꯅꯗꯦꯗ꯫ ꯍꯌꯦꯡ ꯃꯅꯤꯄꯨꯔꯗ ꯊꯣꯛꯂꯛꯑꯒꯅꯦ ꯅꯨꯄꯤꯅ ꯌꯥꯕꯤꯗꯕ ꯅꯨꯄꯥ ꯑꯃ ꯑꯣꯏꯅ ꯀꯣꯏꯔꯒꯦ꯫ ꯏꯁ, ꯋꯥꯔꯤꯗꯤ꯫ ꯍꯣꯏꯗ, ꯍꯣꯏꯗ꯫ ꯑꯗꯣ ꯆꯦ, ꯄꯨꯡꯁꯤꯁꯨ ꯊꯦꯡꯖꯤꯜꯂꯛꯑꯦ, ꯇꯨꯝꯃꯣ꯫ ꯑꯩꯁꯨ ꯇꯨꯝꯅꯤꯡ ꯇꯨꯝꯅꯤꯡ ꯇꯧꯔꯦ꯫ ꯑꯗꯣ ꯃꯤꯔꯝꯗ ꯂꯩꯔꯦꯅ ꯃꯤꯅ ꯃꯃꯤꯠ ꯅꯥꯅꯕ ꯊꯕꯛꯇꯤ ꯇꯧꯅꯨꯀꯣ꯫ ꯏꯆꯦꯒꯤ ꯅꯨꯡꯁꯤꯕꯤ, ꯒ꯭ꯌꯥꯟ ꯇꯥꯅ ꯂꯩꯌꯨꯀꯣ꯫ ꯅꯆꯦꯁꯨ ꯄꯣꯊꯥꯔꯒꯦ, ꯅꯪꯁꯨ ꯄꯣꯊꯥꯔꯣꯀꯣ꯫ ꯑꯁꯤ ꯍꯥꯏꯔꯒ ꯐꯣꯟꯗꯨ ꯀꯛꯈꯤ꯫ ꯏꯆꯦꯒꯤ ꯋꯥꯍꯩꯗꯨꯅ ꯑꯔꯣꯏꯕ ꯑꯣꯏꯈ꯭ꯔꯦꯀꯣ ꯏꯆꯦ꯫ ꯅꯪꯒꯤ ꯌꯥꯝꯕꯨꯡꯅꯁꯨ ꯆꯦꯕꯨ ꯁꯣꯟꯗꯨꯅ ꯂꯩꯔꯦ꯫ ꯃꯥ ꯍꯜꯂꯣ ꯌꯥꯗ꯭ꯔꯦ ꯏꯆꯦ꯫ ꯁꯣꯝꯗꯅ ꯂꯦꯝꯕꯅ, "ꯗꯥ ꯊꯣꯏꯕ, ꯅꯪꯕꯨ ꯑꯗꯨꯝ ꯊꯛ ꯂꯩꯔꯕꯣ? ꯍꯥꯟꯅꯗꯒꯤ ꯃꯤ ꯃꯥꯟꯗꯅ ꯂꯩꯕꯗꯨꯒ ꯍꯧꯖꯤꯛꯅ ꯍꯦꯟꯅ ꯀꯩꯅꯣ ꯀꯩꯅꯣꯗꯣ ꯃꯥꯜꯂꯤ꯫ ꯁꯤꯅꯦ, ꯅꯨꯄꯤ ꯌꯥꯝ ꯀꯣꯏꯔꯨꯕꯩ ꯂꯥꯁꯇ ꯀꯩꯗ ꯇꯥꯏ? ꯁꯤꯒꯤ ꯄꯣꯠꯁꯤꯗ ꯇꯥꯏ꯫ ꯍꯣꯏꯅꯦ, ꯅꯨꯄꯤ ꯇꯥꯞ ꯇꯥꯈꯩ ꯀꯣꯏꯔꯦ, ꯕꯤꯗꯥꯏ ꯂꯣꯏꯅ ꯄꯤꯔꯝꯃꯦ꯫ ꯑꯁ, ꯗꯥ ꯊꯣꯏꯕ, ꯌꯨ ꯕꯣꯇꯜꯗꯨꯅ ꯑꯔꯣꯏꯕꯗ ꯏꯇꯩꯃ ꯑꯣꯏꯕꯁꯤ ꯅꯅꯥꯎꯁꯨ ꯊꯃꯣꯏꯁꯦ ꯀꯥꯏꯔꯦ꯫ ꯍꯣꯏꯕ, ꯗꯥ ꯊꯣꯏꯕ!" ꯊꯣꯏꯕ ꯃꯃꯤꯠꯇꯨ ꯂꯦꯝꯕꯗ ꯄꯩꯅ ꯌꯦꯡꯂꯒ, "ꯏꯅꯥꯎ ꯏꯕꯨꯡꯉꯣ, ꯅꯪꯅ ꯑꯩ ꯌꯥꯟꯕꯁꯤꯗꯤ ꯍꯌꯦꯡ ꯑꯩ ꯁꯤꯗ꯭ꯔꯤꯐꯥꯎ ꯌꯥꯟꯗꯧꯔꯤꯅꯦ꯫ ꯍꯥ? ꯗꯥ ꯊꯣꯏꯕ, ꯁꯥꯎꯅꯨ, ꯌꯥꯟꯕ ꯅꯠꯇꯦ, ꯅꯅꯥꯎꯒꯤꯁꯦ ꯑꯁꯦꯡꯕ ꯍꯥꯏꯕꯅꯤ꯫ ꯑꯗꯨꯅꯅꯦ ꯅꯪꯅ ꯍꯧꯖꯤꯛꯐꯥꯎ ꯅꯨꯄꯤ ꯐꯪꯗ ꯂꯩꯔꯤꯗꯣ꯫" "ꯏꯁ, ꯑꯗꯨꯗꯤ ꯍꯥꯏꯅꯨꯗ ꯏꯌꯥꯝꯕ꯫ ꯏꯌꯥꯝꯕ ꯍꯣꯏꯒꯨꯝꯕꯅ ꯀꯣꯏꯔꯨꯔꯒ ꯂꯪꯊꯣꯛꯄꯤꯔꯝꯕ ꯅꯨꯄꯤꯁꯤꯡꯁꯦ ꯀꯣꯏꯗꯧ ꯁꯔꯨꯛꯄꯨꯗꯤ, ꯃꯔꯥꯏꯕꯛ ꯊꯤꯗꯅ ꯍꯜꯂꯛꯑꯒ ꯂꯩꯕ ꯃꯧ ꯍꯜꯂꯛꯄꯤ ꯀꯣꯏꯕꯅ ꯍꯦꯟꯅ ꯐꯔꯦꯅ ꯈꯜꯂꯤꯗ꯫" "ꯃꯧ ꯍꯜꯂꯛꯄꯤ ꯀꯣꯏꯗꯧꯔꯤꯕ? ꯂꯩꯁꯥꯕꯤ ꯐꯪꯃꯜꯂꯛꯇꯕꯩ? ꯍꯣꯏ, ꯆꯥꯛꯄ꯭ꯔꯣ?" "ꯆꯥꯛꯇꯦꯗ꯫" "ꯆꯥꯛꯇ꯭ꯔꯗꯤ ꯇꯨꯃꯤꯟꯅ ꯊꯣꯛꯑꯣ꯫ ꯋꯥ ꯉꯥꯡꯉꯛꯑꯅꯨ, ꯑꯩ ꯇꯨꯝꯃꯦ꯫" ꯑꯁꯤ ꯍꯥꯏꯔꯒ ꯂꯦꯝꯕꯗꯣ ꯐꯩꯖꯨꯞ ꯆꯤꯡꯈꯠꯂꯒ ꯇꯨꯝꯈꯤ꯫ ꯑꯁꯣꯝꯗꯅ ꯐꯣꯟꯗꯅꯤ ꯂꯤꯟꯊꯣꯏꯅ, "ꯃꯉꯥꯜ, ꯅꯪ ꯌꯨꯝꯗ ꯍꯟꯅꯕ ꯇꯧ꯫" "ꯑꯩꯅ ꯌꯨꯝꯗ ꯍꯟꯕ ꯍꯟꯗꯕ ꯅꯪꯅ ꯑꯋꯥꯠ ꯑꯄꯥ ꯁꯥꯔꯛꯑꯣ ꯍꯥꯏꯗꯦ꯫ ꯑꯩꯅ ꯍꯟꯅꯤꯡꯕ ꯃꯇꯝꯗ ꯍꯟꯒꯅꯤ꯫" "ꯃꯉꯥꯜ, ꯋꯥꯔꯤꯁꯦ꯫" "ꯑꯩ ꯂꯣꯏꯅ ꯈꯪꯉꯤ꯫ ꯄꯨꯝꯅꯃꯛ ꯑꯩꯒꯤ ꯏꯆꯦꯅ ꯁꯤꯟꯕꯅꯤ꯫ ꯑꯩꯁꯨ ꯋꯥꯈꯜ ꯂꯦꯞꯇꯕ ꯍꯥꯏꯕꯗꯨ ꯑꯣꯏꯔꯦ꯫ ꯑꯗꯨꯃꯛꯅꯅꯤ ꯑꯩꯅ ꯉꯁꯤ ꯋꯥꯔꯤꯕ꯫ ꯅꯨꯡꯁꯤꯔꯕ ꯑꯩꯒꯤ ꯑꯕꯦꯝꯃꯒꯤ ꯅꯣꯛꯃꯤ ꯅꯣꯛꯃꯤꯕ ꯃꯥꯏꯊꯣꯡ ꯎꯕꯒꯤ ꯃꯍꯨꯠꯇ ꯊꯋꯥꯏ ꯌꯥꯎꯗ꯭ꯔꯕ ꯃꯁꯛ ꯑꯣꯏꯅ ꯎꯈꯤꯕꯁꯨ꯫" ꯃꯗꯨ ꯍꯧꯈ꯭ꯔꯦ ꯃꯉꯥꯜ꯫ ꯍꯧꯖꯤꯛꯇꯤ ꯇꯨꯡꯗ ꯂꯥꯛꯀꯗꯕꯗꯣ ꯃꯥꯌꯣꯛꯅꯕ ꯇꯥꯕꯅꯤ꯫ ꯅꯪꯅ ꯄꯥꯝꯃꯤꯁꯤ ꯀꯩꯅꯣ?" "ꯑꯩ ꯅꯐꯝꯗꯒꯤ ꯀꯔꯤꯃꯠꯇ ꯄꯥꯝꯗꯦ꯫ ꯅꯨꯡꯁꯤꯕꯗꯨꯅꯤ꯫" "ꯄꯨꯟꯁꯤꯁꯤꯅ ꯂꯣꯏꯗ꯭ꯔꯤꯕ ꯐꯥꯎꯕꯗꯤ ꯑꯩꯒꯤ ꯑꯕꯦꯝꯃ ꯅꯠꯇꯅ ꯑꯩ ꯀꯅꯥꯝꯇ ꯅꯨꯡꯁꯤꯕ ꯉꯝꯂꯣꯏ꯫ ꯄꯨꯟꯁꯤ ꯆꯨꯞꯄ ꯑꯩ ꯌꯨꯝ ꯄꯥꯟꯗꯅ ꯂꯦꯟꯈ꯭ꯔꯅꯤ꯫" "ꯃꯉꯥꯜ, ꯅꯪꯒꯤꯗꯃꯛ ꯂꯦꯞꯄꯤꯒꯦ ꯍꯥꯏꯕꯅꯤ꯫ ꯌꯥꯗ꯭ꯔꯒ ꯇꯣꯛꯎꯅ꯫ ꯂꯦꯝꯍꯧꯔꯤꯕ ꯅꯄꯨꯟꯁꯤꯗꯣ ꯀꯟꯕꯤꯒꯦ ꯇꯧꯕꯅꯤ꯫" "ꯂꯤꯟꯊꯣꯏ, ꯅꯪ ꯅꯁꯥꯅ ꯅꯪ ꯀꯔꯝꯕ ꯃꯤꯅꯣ ꯑꯗꯨꯝ ꯇꯥꯛꯆꯔꯦ꯫ ꯅꯪꯒꯨꯝꯕ ꯅꯨꯄꯤꯁꯤꯗꯤ ꯑꯉꯛꯄꯅꯤꯀꯣ꯫ ꯋꯥ ꯃꯈꯥ ꯇꯥꯅꯤꯡꯗꯦ꯫ ꯐꯣꯟ ꯊꯝꯃꯦ꯫" ꯑꯁꯤ ꯍꯥꯏꯔꯒ ꯐꯣꯟ ꯊꯝꯃꯤ꯫ ꯏꯁ, ꯐꯣꯟꯒꯁꯨ ꯀꯛꯈ꯭ꯔꯤ꯫ ꯃꯥꯕꯨ ꯀꯟꯕꯤꯒꯦ ꯍꯥꯏꯔꯒ ꯌꯥꯗ꯭ꯔꯗꯤ ꯌꯥꯗ꯭ꯔꯦꯗꯅ꯫ ꯑꯌꯨꯛꯀꯤ ꯃꯇꯝꯅꯤ꯫ ꯃꯉꯥꯜ ꯂꯦꯝꯕꯤ ꯊꯣꯛꯂꯛꯄ ꯉꯥꯏꯔꯤ꯫ ꯂꯦꯝꯕꯤꯁꯨ ꯏꯁꯤꯡ ꯁꯣꯛꯀꯦ ꯍꯥꯏꯗꯨꯅ ꯁꯅꯥꯕꯨꯜ ꯑꯃ ꯄꯨꯔꯒ ꯊꯣꯛꯂꯛꯏ꯫ "ꯂꯦꯝꯕꯤ!" ꯂꯦꯝꯕꯤ ꯃꯤ ꯑꯃꯅ ꯀꯧꯕꯗꯨ ꯇꯥꯕꯗꯒꯤ ꯇꯨꯡꯂꯣꯝꯗ ꯌꯦꯡꯂꯛꯏ꯫ ꯃꯉꯥꯜꯗ ꯉꯛꯅ ꯌꯦꯡꯉꯤ꯫ ꯃꯉꯥꯜ ꯄꯣꯠ ꯑꯃ ꯄꯤꯔꯛꯏ꯫ "ꯁꯦ, ꯑꯩꯅ ꯅꯣꯏ ꯆꯦꯒꯤꯅꯦꯅ ꯂꯩꯔꯛꯈꯤꯕꯅꯦ꯫ ꯑꯗꯨꯕꯨ ꯅꯣꯏ ꯆꯦꯗꯤ ꯑꯩꯕꯨ ꯊꯥꯗꯣꯛꯇꯨꯅ ꯆꯠꯈ꯭ꯔꯦ꯫ ꯄꯣꯠꯁꯤꯒꯤ ꯃꯄꯨꯁꯦ ꯅꯉꯣꯟꯗ ꯑꯣꯏꯅ ꯄꯤꯔꯒꯦ꯫" ꯂꯦꯝꯕꯤ ꯄꯣꯠꯇꯨ ꯂꯧꯏ꯫ "ꯌꯥꯝꯕꯨꯡ꯫" ꯃꯉꯥꯜ ꯂꯦꯝꯕꯤꯅ ꯌꯥꯝꯕꯨꯡ ꯀꯧꯔꯛꯄꯗꯨ ꯃꯊꯃꯣꯏ ꯄꯨꯕ ꯉꯝꯗꯦ꯫ ꯂꯩꯁꯤ, ꯂꯦꯝꯕꯤ, ꯃꯁꯛꯇ ꯅꯠꯇꯦ, ꯈꯣꯟꯖꯦꯜꯁꯨ ꯃꯥꯟꯅꯩ꯫ "ꯅꯣꯏꯅꯤꯁꯦ ꯁꯛꯇ ꯅꯠꯇꯦ ꯃꯥꯟꯅꯕ, ꯈꯣꯟꯖꯦꯜꯁꯨ ꯃꯥꯟꯅꯩ꯫ ꯂꯦꯝꯕꯤ, ꯁꯤꯒꯤ ꯄꯣꯠꯁꯤꯒꯤ ꯃꯄꯨꯁꯦ ꯅꯪꯅ ꯑꯣꯏꯕꯤꯌꯨꯀꯣ꯫" ꯑꯁꯤ ꯍꯥꯏꯔꯝꯂꯒ ꯆꯠꯈꯤ꯫ ꯂꯦꯝꯕꯤꯁꯨ ꯃꯉꯥꯜꯅ ꯆꯠꯈꯤꯕꯗꯣ ꯅꯨꯡꯉꯥꯏꯇꯅ ꯌꯦꯡꯍꯧꯏ꯫ ꯅꯨꯃꯤꯗꯥꯡꯒꯤ ꯃꯇꯝꯅꯤ꯫ ꯊꯥꯗꯣꯏ ꯑꯃꯗꯤ ꯄꯥꯔꯤ, ꯃꯉꯥꯜ ꯆꯥꯛ ꯆꯥꯔꯤ꯫ ꯄꯥꯔꯤꯅ, "ꯍꯌꯦꯡ ꯄꯨꯡ ꯀꯌꯥꯗꯅꯣ ꯅꯪꯅ ꯄꯥꯏꯗꯣꯏꯁꯤꯅ?" "11ꯗꯒꯤꯅꯦ꯫" "ꯃꯊꯪ ꯊꯣꯛꯂꯛꯄꯗꯗꯤ ꯁꯤꯒꯨꯝꯕ ꯊꯧꯗꯣꯛꯁꯦ ꯊꯣꯛꯇꯕ ꯑꯣꯏꯔꯁꯅꯨ꯫" "ꯆꯦ, ꯃꯅꯤꯄꯨꯔꯁꯦ ꯅꯨꯡꯁꯤꯀꯣ꯫ ꯂꯩꯕꯁꯨ ꯐꯪꯗꯕ꯫ ꯄꯣꯛꯄꯅ ꯃꯅꯤꯄꯨꯔꯗ, ꯂꯩꯕꯅ ꯃꯤꯔꯝꯗ꯫ ꯅꯨꯡꯁꯤꯔꯕꯤ ꯃꯅꯤꯄꯨꯔꯒꯤ ꯈꯣꯡꯆꯠꯁꯦ ꯍꯟꯗꯛꯀꯤꯁꯤꯅ ꯑꯔꯣꯏꯕ ꯑꯣꯏꯔꯒꯦ, ꯏꯆꯦ꯫" "ꯍꯦ ꯑꯉꯥꯎꯕ, ꯀꯔꯤꯒꯤ ꯑꯔꯣꯏꯕ ꯑꯣꯏꯗꯣꯏꯅꯣ? ꯅꯪꯒꯤ ꯄꯣꯛꯅꯐꯝꯅꯤ꯫ ꯅꯁꯥꯒꯤ ꯄꯣꯛꯅꯐꯝꯁꯤ ꯑꯗꯨꯃꯥꯏꯅ ꯃꯤꯔꯥꯏꯕ ꯌꯥꯕ꯭ꯔꯣ?" "ꯏꯕꯥꯏ, ꯑꯩꯒꯤ ꯄꯣꯛꯅꯐꯝꯁꯤꯅ ꯑꯩꯕꯨ ꯍꯦꯟꯅ ꯋꯥꯍꯜꯂꯦ꯫ ꯅꯨꯡꯁꯤꯕꯤ ꯃꯍꯥꯛꯁꯨ ꯏꯃꯥꯡꯃꯛꯇꯗ ꯏꯁꯣꯔꯅ ꯂꯧꯁꯤꯟꯕꯤꯈꯤ꯫ ꯁꯤꯗꯕꯨ ꯑꯩ꯫" "ꯕꯨꯡꯉꯣ, ꯅꯪ ꯅꯆꯦꯕꯨ ꯅꯨꯡꯁꯤꯗ꯭ꯔꯕꯣ? ꯅꯪ ꯑꯗꯨꯝꯅ ꯍꯥꯏꯒꯅꯨꯕ꯫" "ꯅꯨꯡꯁꯤꯌꯦ, ꯏꯆꯦ꯫" "ꯑꯗꯨꯒ ꯀꯔꯤꯒꯤ ꯅꯪ ꯃꯅꯤꯄꯨꯔꯗ ꯂꯥꯛꯑꯣꯏꯗꯕ?" "ꯏꯆꯦ, ꯃꯁꯤ ꯅꯅꯥꯎꯒꯤ ꯐꯤꯔꯦꯞꯅꯤ꯫" ꯑꯁꯨꯝ ꯇꯧꯗꯨꯅ ꯆꯥꯛ ꯆꯥꯕ ꯂꯣꯏꯔꯗꯨꯅ ꯄꯣꯊꯥꯅꯈ꯭ꯔꯦ꯫ ꯂꯩꯁꯤꯅ, "ꯆꯦꯒꯤ ꯅꯨꯡꯁꯤꯕꯤ, ꯅꯪꯗꯤ ꯏꯆꯦꯒꯤ ꯄꯨꯝꯅꯃꯛꯅꯤ꯫ ꯅꯪꯅ ꯏꯆꯦꯕꯨ ꯅꯨꯡꯁꯤꯔꯕꯗꯤ ꯍꯌꯦꯡ ꯌꯥꯝꯕꯨꯡꯅ ꯆꯠꯂꯤꯕ ꯑꯁꯤꯗ ꯅꯪ ꯏꯟꯅꯈ꯭ꯔꯣ꯫ ꯅꯠꯇ꯭ꯔꯕꯗꯤ ꯅꯆꯦꯒꯤ ꯊꯋꯥꯏꯁꯦ ꯅꯨꯡꯉꯥꯏꯐꯝ ꯈꯪꯗꯅ ꯂꯩꯕ ꯇꯥꯔꯦ꯫ ꯅꯪꯗꯤ ꯏꯆꯦꯒꯤ ꯊꯋꯥꯏꯅꯤ꯫ ꯏꯆꯦꯒꯤ ꯃꯍꯨꯠ ꯁꯤꯟꯗꯨꯅ ꯅꯪ ꯌꯥꯝꯕꯨꯡꯒꯤ ꯇꯨꯡ ꯏꯜꯂꯣ꯫ ꯌꯥꯝꯕꯨꯡꯒꯤ ꯄꯨꯟꯁꯤꯁꯦ ꯅꯪꯅ ꯅꯠꯇ꯭ꯔꯕꯗꯤ ꯑꯅꯧꯕ ꯃꯄꯣꯛ ꯑꯃ ꯄꯣꯛꯄꯤꯅꯕ ꯂꯩꯔꯔꯣꯏꯌꯦ꯫ ꯅꯪ ꯏꯆꯦꯅ ꯍꯥꯏꯔꯤꯕꯁꯤ ꯌꯥꯎꯀꯣ, ꯏꯆꯦꯒꯤ ꯂꯦꯝꯕꯤ꯫" ꯂꯦꯝꯕꯤ ꯇꯨꯝꯂꯝꯕꯗꯒꯤ ꯐꯨꯛ ꯍꯧꯒꯠꯂꯛꯏ꯫ "ꯆꯦ, ꯀꯩꯅꯣ? ꯀꯩꯅꯣ ꯅꯪꯅ ꯍꯥꯏꯔꯤ ꯃꯌꯥꯝꯗꯨꯕꯨ, ꯏꯆꯦ?" ꯇꯥꯟꯖꯥꯗꯨꯗ ꯂꯩꯃ ꯃꯆꯥꯒꯤ ꯀꯥꯗ ꯆꯪꯉꯛꯏ꯫ "ꯀꯩꯗꯧꯔꯦ, ꯏꯃꯥꯒꯤ ꯂꯦꯝꯕꯤ? ꯀꯩꯗꯧꯔꯒꯦ?" ꯂꯦꯝꯕꯤ ꯃꯃꯥꯕꯨ ꯅꯨꯡꯁꯤꯅ ꯌꯦꯡꯂꯒ, "ꯏꯃꯥ!" ꯑꯁꯤ ꯍꯥꯏꯔꯒ ꯃꯃꯥꯕꯨ ꯀꯣꯜꯂꯒ ꯀꯞꯄꯤ꯫ ꯃꯪꯂꯥꯟꯗ ꯃꯆꯦꯅ ꯍꯥꯏꯔꯝꯕꯁꯤꯡꯗꯨ ꯇꯝꯃꯤ꯫ ꯂꯩꯃꯁꯨ ꯃꯆꯥꯕꯨ ꯀꯣꯜꯂꯤꯕꯗꯣ ꯇꯞꯅ ꯏꯟꯊꯣꯛꯑꯒ ꯃꯆꯥꯒꯤ ꯇꯥꯔꯛꯂꯤꯕ ꯄꯤꯔꯥꯡꯗꯨ ꯇꯩꯊꯣꯛꯄꯤꯔꯒ, "ꯅꯪ ꯅꯆꯦꯒꯤ ꯌꯥꯊꯪꯕꯨ ꯉꯥꯛꯅ ꯆꯠꯂꯨꯀꯣ, ꯏꯃꯥꯒꯤ ꯏꯕꯦꯝꯃ꯫" ꯑꯁꯤ ꯍꯥꯏꯔꯒ ꯂꯩꯃꯁꯨ ꯀꯞꯄꯤ꯫ ꯁꯣꯝꯗꯅ ꯊꯣꯏꯕ ꯄꯦꯟꯅ ꯀꯞꯄꯤ꯫ "ꯃꯥꯅꯦ, ꯄꯥꯞꯅꯦ꯫ ꯑꯩꯅ ꯄꯨꯔꯤꯁꯦ ꯅꯨꯡꯁꯤꯕꯒꯤ ꯄꯥꯞ꯫ ꯃꯤꯠ ꯌꯥꯝꯃꯨꯕ ꯅꯨꯄꯤ ꯃꯁꯤꯡ ꯈꯪꯗꯅ ꯀꯣꯏꯔꯨꯕꯩ ꯊꯃꯣꯏ ꯁꯦꯡꯅ ꯅꯨꯡꯁꯤꯖꯕꯤ ꯑꯩꯒꯤ ꯊꯣꯏꯕꯤꯗꯣ ꯃꯤꯒꯤ ꯑꯣꯏꯈꯤꯗꯧꯔꯕꯀꯣ꯫ ꯑꯣ, ꯊꯣꯏꯕꯤ, ꯊꯣꯏꯕꯤ!" ꯂꯦꯝꯕ ꯇꯨꯝꯃꯝꯕꯅꯤ, ꯃꯤꯀꯞ ꯐꯠ ꯊꯣꯛꯂꯛꯑꯒ, "ꯑꯍꯤꯡꯁꯤꯗ ꯇꯦꯡꯊꯥ ꯈꯣꯟꯒ ꯇꯧꯔ ꯀꯞꯄꯤꯗꯨꯕꯨ ꯀꯅꯥ ꯂꯩꯇꯕ ꯌꯥꯎꯔꯒꯦ? ꯅꯣꯏ ꯅꯨꯄꯤ ꯀꯥꯏꯅꯕꯩ ꯇꯦꯡꯊꯥ ꯈꯣꯟꯗꯣ ꯅꯥꯀꯣꯡ ꯋꯥꯏ ꯌꯥꯝ ꯆꯤꯜꯂꯦꯕ ꯑꯩ꯫ ꯆꯠꯊꯣꯍꯦ, ꯅꯨꯄꯤꯅ ꯌꯥꯕꯤꯗꯕꯅ꯫ ꯍꯣ, ꯅꯨꯄꯤꯅ ꯀꯥꯎꯊꯣꯛꯄꯤꯔꯝꯕꯧ꯫ ꯂꯝꯍꯥꯡꯗꯔ ꯀꯩꯅꯣ ꯇꯦꯡꯊꯥ ꯈꯣꯟꯗꯣ ꯂꯥꯎꯔꯨꯔꯣ ꯍꯥꯏꯕ꯫ ꯑꯩ ꯇꯨꯝꯅꯤꯡꯕꯅ ꯁꯤꯗꯧꯔꯦ ꯍꯥꯏꯕ ꯀꯣ꯫ ꯅꯨꯄꯤꯅ ꯌꯥꯕꯤꯗꯕ ꯅꯪꯅꯗꯤ ꯈꯪꯉꯣꯏꯌꯦ ꯅꯨꯡꯁꯤꯕ ꯀꯥꯏꯅꯕꯒꯤ ꯃꯩꯆꯥꯛꯁꯦ꯫ ꯍꯣ, ꯅꯨꯄꯤꯅ ꯌꯥꯕꯤꯗꯕꯣ꯫ ꯃꯁꯤꯀꯣ, ꯏꯌꯥꯝꯕ ꯑꯣꯏꯔꯁꯨꯅꯦ, ꯅꯈꯥꯡꯁꯤꯗ ꯀꯤꯟꯁꯦ ꯄꯤꯁꯤꯜꯂꯗꯤ ꯅꯍꯤ ꯇꯥꯞ ꯇꯥꯒꯩ ꯇꯥꯅꯤꯁꯦ ꯃꯁꯦ꯫ ꯀꯩꯅꯣ ꯅꯪꯅ ꯃꯨꯔꯨꯝ ꯃꯨꯔꯨꯝꯒ ꯁꯣꯜꯂꯤꯗꯨꯅ? ꯇꯥꯅꯤꯡꯗꯦꯅꯦ꯫ ꯍꯣꯏꯕ, ꯁꯦ ꯏꯌꯥꯝꯕ, ꯄꯣꯊꯥꯔꯣꯕ꯫ ꯑꯩꯈꯣꯏꯗꯤ ꯅꯨꯄꯤꯅ ꯌꯥꯕꯤꯗꯕꯅꯦ꯫ ꯑꯗꯨꯅ ꯅꯣꯏ ꯅꯨꯡꯁꯤꯕ ꯀꯥꯏꯅꯕꯒꯤ ꯃꯩꯆꯥꯛꯇꯣ ꯈꯪꯗꯦꯕ, ꯈꯪꯕꯁꯨ ꯄꯥꯝꯗꯦ꯫ ꯃꯔꯝꯗꯤ ꯏꯁꯥ ꯋꯥꯅꯕꯅꯤ꯫ ꯂꯥꯛꯑꯣꯁꯦ꯫" ꯑꯁꯤ ꯍꯥꯏꯔꯒ ꯂꯦꯝꯕꯗ ꯊꯣꯏꯕꯕꯨ ꯆꯤꯡꯈꯠꯄꯤꯗꯨꯅ ꯐꯃꯨꯡꯗ ꯊꯥꯡꯖꯤꯟꯕꯤꯔꯤ꯫ ꯗꯨꯝ ꯂꯥꯎꯅ ꯊꯥꯗꯩ꯫ "ꯑꯌꯣ, ꯑꯌꯣ, ꯅꯨꯄꯤꯅ ꯌꯥꯕꯤꯗꯕ꯫ ꯈꯣꯡꯕꯥꯟꯗ ꯂꯪꯁꯤꯜꯂꯦꯃꯦ ꯑꯩꯁꯤꯕꯣ꯫ ꯍꯦꯛꯇ ꯂꯪꯁꯤꯜꯂꯤꯅꯦ꯫ ꯅꯪ ꯅꯨꯡꯉꯥꯏꯅꯤ ꯅꯪ꯫" ꯑꯁꯤ ꯍꯥꯏꯔꯒ ꯇꯨꯝꯊꯈꯤ꯫ ꯄꯨꯝꯃꯦ꯫ ꯐꯖꯅ ꯄꯨꯝꯃꯦ꯫ ꯐꯃꯨꯡꯗ ꯊꯥꯡꯖꯤꯜꯂꯤꯁꯤꯕꯨ ꯈꯣꯡꯕꯥꯟꯗ ꯑꯩ ꯃꯕꯨꯛꯁꯦ ꯐꯠꯈꯤꯗ꯭ꯔꯕ꯫ ꯑꯁꯤ ꯍꯥꯏꯔꯒ ꯂꯦꯝꯕꯗꯣ ꯃꯥꯒꯤ ꯍꯤꯞꯐꯝꯗ ꯆꯪꯈꯤ꯫ ꯅꯨꯃꯤꯠꯇꯣ ꯍꯧꯈ꯭ꯔꯦ꯫ ꯃꯉꯥꯜ ꯆꯠꯂꯝꯗꯥꯏꯒꯤ ꯊꯣꯛꯂꯛꯏ꯫ ꯊꯥꯗꯣꯏꯅ, "ꯐꯖꯅ ꯆꯠꯂꯨꯀꯣ꯫" ꯄꯥꯔꯤꯅ, "ꯂꯥꯛꯑꯣ, ꯂꯥꯛꯑꯣ꯫ ꯍꯣꯏ ꯏꯆꯦ, ꯑꯗꯨꯗꯤ ꯑꯩ ꯌꯧꯕꯒ ꯐꯣꯟ ꯇꯧꯔꯛꯑꯒꯦ꯫" "ꯒ꯭ꯌꯥꯟ ꯇꯥꯅ ꯂꯩꯌꯨꯀꯣ ꯕꯨꯡꯉꯣ꯫" ꯃꯉꯥꯜ ꯃꯆꯦꯒꯤ ꯃꯆꯥꯗꯨꯗ ꯑꯃꯨꯛ, "ꯃꯥꯃꯣ ꯆꯠꯂꯨꯈꯤꯒꯦꯀꯣ꯫" "ꯃꯥꯃꯣ, ꯃꯊꯪ ꯂꯥꯛꯄꯗꯗꯤ ꯅꯣꯛꯑꯒ ꯂꯥꯛꯎꯀꯣ꯫" ꯃꯉꯥꯜ ꯑꯉꯥꯡꯒꯤ ꯋꯥꯍꯩꯗꯨꯗ ꯀꯝꯅꯣꯛ ꯇꯧꯔꯒ, "ꯂꯥꯛꯇꯣꯏꯅꯦ ꯃꯆꯥ꯫ ꯂꯥꯛꯑꯣ, ꯂꯥꯛꯑꯣ ꯃꯉꯥꯜ, ꯄꯨꯡꯁꯤ ꯌꯥꯗ꯭ꯔꯦ꯫" ꯑꯁꯤ ꯍꯥꯏꯔꯒ ꯃꯉꯥꯜ ꯑꯃꯗꯤ ꯄꯥꯔꯤ ꯊꯣꯛꯈ꯭ꯔꯦ꯫ ꯉꯥꯏꯍꯥꯛꯀꯤ ꯃꯇꯨꯡ ꯂꯦꯝꯕꯤ ꯊꯥꯗꯣꯏꯍꯣꯏꯗ ꯂꯥꯛꯏ꯫ "ꯏꯆꯦ! ꯏꯆꯦ!" ꯊꯥꯗꯣꯏ ꯊꯣꯛꯂꯛꯏ꯫ "ꯀꯅꯥ?" "ꯆꯦ, ꯑꯩ ꯂꯦꯝꯕꯤ, ꯂꯩꯁꯤꯒꯤ꯫" "ꯑꯣ, ꯀꯩ ꯊꯕꯛꯀꯤ ꯅꯪꯗꯤ?" "ꯏꯌꯥꯝꯕꯨꯡꯕꯨ?" "ꯃꯥꯗꯤ ꯗꯨꯕꯥꯏꯗ ꯆꯠꯅꯕ ꯍꯥꯏꯗꯅ ꯊꯣꯛꯈ꯭ꯔꯤ꯫" "ꯄꯨꯡ ꯀꯌꯥꯒꯤ ꯐ꯭ꯂꯥꯏꯠꯇꯅꯣ ꯏꯆꯦ?" "11ꯒꯤꯅꯤ꯫" "ꯍꯥ? ꯑꯣ, ꯑꯗꯨꯗꯤ ꯆꯦ, ꯑꯩ ꯊꯣꯛꯈꯤꯒꯦ꯫" ꯑꯁꯤ ꯍꯥꯏꯔꯒ ꯊꯣꯛꯈ꯭ꯔꯦ꯫ "ꯗꯥ ꯂꯦꯝꯕ, ꯑꯦꯌꯥꯔꯄꯣꯔꯠꯇ ꯊꯧꯔꯣ, ꯄꯨꯡꯁꯦ ꯌꯥꯗ꯭ꯔꯦ꯫" "ꯆꯠꯈ꯭ꯔꯦ ꯍꯥꯏꯕ꯭ꯔꯣ?" "ꯑꯁ, ꯁꯨꯝ ꯉꯥꯡ ꯂꯩꯔꯅꯨꯕ꯫" "ꯍꯣꯏ, ꯍꯣꯏ꯫" ꯑꯁꯤ ꯍꯥꯏꯔꯒ ꯊꯧꯈ꯭ꯔꯦ꯫ ꯀꯔꯤꯒꯤꯅꯣ ꯂꯦꯝꯕꯤꯅ ꯑꯩꯈꯣꯏ ꯕꯨꯡꯉꯣ ꯍꯪꯉꯤꯁꯤꯕꯣ? ꯂꯦꯝꯕꯤ ꯆꯪꯒꯦꯅ ꯇꯧꯏ, ꯁꯦꯀ꯭ꯌꯨꯔꯤꯇꯤ ꯑꯃꯅ, "ꯃꯇꯝ ꯍꯦꯟꯈ꯭ꯔꯦ, ꯆꯪꯕ ꯌꯥꯔꯣꯏ꯫" ꯂꯦꯝꯕꯤ ꯅꯨꯡꯉꯥꯏꯇꯅ ꯂꯩ꯫ ꯂꯦꯝꯕꯁꯨ ꯂꯦꯝꯕꯤꯒꯤ ꯃꯇꯧꯗꯨ ꯅꯨꯡꯉꯥꯏꯇꯅ ꯌꯦꯡꯉꯤ꯫ ꯃꯉꯥꯜ ꯑꯔꯣꯏꯕ ꯑꯣꯏꯅ ꯃꯅꯤꯄꯨꯔꯒꯤ ꯐꯖꯕꯗꯨ ꯌꯦꯡꯂꯝꯂꯒ ꯅꯤꯡꯉꯝꯗꯅ ꯃꯆꯤꯟꯗꯁꯨ ꯁꯣꯜꯂꯤ꯫ "ꯑꯕꯦꯝꯃ, ꯌꯥꯝꯕꯨꯡ ꯃꯐꯝꯁꯤꯗ ꯑꯃꯨꯛ ꯍꯟꯅ ꯂꯥꯛꯑꯔꯣꯏ꯫ ꯂꯣꯏꯈ꯭ꯔꯁꯅꯨ ꯑꯁꯨꯝꯅ ꯏꯕꯥꯅꯤꯒꯤ ꯋꯥꯔꯤ꯫ ꯑꯗꯨꯕꯨ ꯌꯥꯝꯕꯨꯡꯒꯤ ꯄꯨꯟꯁꯤꯁꯤꯅ ꯍꯤꯡꯂꯤꯕ ꯃꯈꯩ ꯑꯩꯒꯤ ꯊꯋꯥꯏꯕꯨ ꯀꯥꯎꯕ ꯉꯝꯒꯅꯤ ꯊꯥꯖꯗ꯭ꯔꯦ꯫" ꯑꯁꯤ ꯍꯥꯏꯔꯒ ꯐ꯭ꯂꯥꯏꯠꯇ ꯀꯥꯒꯦꯅ ꯇꯧꯏ꯫ ꯇꯥꯟꯖꯥꯗꯨꯗ ꯈꯣꯟꯖꯦꯜ ꯑꯃꯅ, "ꯌꯥꯝꯕꯨꯡ!" ꯑꯁꯤ ꯍꯥꯏꯔꯒ ꯆꯦꯟꯁꯤꯜꯂꯛꯏ꯫ ꯃꯇꯨꯡꯗꯁꯨ ꯁꯦꯀ꯭ꯌꯨꯔꯤꯇꯤꯁꯤꯡꯅ ꯇꯥꯟꯅꯔꯛꯏ꯫ ꯂꯦꯝꯕꯤ ꯃꯉꯥꯜꯗ ꯀꯣꯜꯂꯒ, "ꯌꯥꯝꯕꯨꯡ, ꯅꯪ ꯀꯩꯒꯤ ꯑꯩꯕꯨ ꯊꯥꯗꯣꯛꯇꯨꯅ ꯆꯠꯀꯦ ꯈꯜꯂꯤꯅꯣ? ꯅꯪ ꯅꯪꯒꯤ ꯌꯥꯏꯕꯤꯕꯨ ꯅꯨꯡꯁꯤꯗ꯭ꯔꯕꯣ, ꯌꯥꯝꯕꯨꯡ?" ꯃꯉꯥꯜꯁꯨ ꯂꯦꯝꯕꯤꯕꯨ ꯀꯣꯜꯂꯒ ꯀꯞꯄꯤ꯫ "ꯌꯥꯏꯕꯤ, ꯑꯩꯒꯤ ꯑꯕꯦꯝꯃꯕꯨ ꯄꯨꯗꯅ ꯑꯩ ꯆꯠꯂꯣꯏ꯫ ꯅꯪ ꯀꯩꯒꯤ ꯌꯥꯝꯕꯨꯡꯕꯨ ꯋꯥꯍꯜꯂꯤꯅꯣ, ꯌꯥꯏꯕꯤ?" "ꯑꯩ ꯌꯥꯝꯕꯨꯡꯕꯨ ꯋꯥꯍꯜꯂꯣꯏꯌꯦ꯫ ꯑꯩ ꯌꯥꯝꯕꯨꯡꯕꯨ ꯋꯥꯍꯜꯂꯔꯣꯏꯌꯦ꯫" ꯃꯉꯥꯜ ꯂꯦꯝꯕꯤꯕꯨ ꯍꯧꯒꯠꯄꯤꯔꯒ ꯂꯦꯝꯕꯤꯒꯤ ꯇꯥꯔꯛꯂꯤꯕ ꯄꯤ ꯑꯗꯨ ꯇꯩꯊꯣꯛꯄꯤ꯫ "ꯊꯋꯥꯏ, ꯌꯥꯝꯕꯨꯡꯒꯤ ꯃꯥꯡꯗ ꯑꯗꯨꯝꯅ ꯀꯞꯀꯅꯨ꯫ ꯌꯥꯝꯕꯨꯡ ꯌꯥꯝ ꯋꯥꯏꯌꯦ꯫ ꯁꯦ, ꯀꯞꯀꯅꯨ꯫" "ꯌꯥꯝꯕꯨꯡꯁꯨ ꯀꯞꯂꯤꯗꯨꯗꯤ꯫" "ꯑꯩ ꯀꯞꯂꯔꯣꯏ꯫ ꯃꯥꯅꯦ, ꯅꯪꯗꯤ ꯌꯥꯝꯕꯨꯡꯒꯤ ꯑꯕꯦꯝꯃꯗꯨꯅꯦ꯫" ꯂꯦꯝꯕꯤꯅ ꯁꯦꯠꯂꯛꯂꯤꯕ ꯐꯤꯔꯣꯜꯗꯣ ꯃꯉꯥꯜꯅ ꯂꯩꯁꯤꯒꯤꯗꯃꯛꯇ ꯂꯩꯕꯤꯔꯛꯈꯤꯕꯗꯨꯅꯤ꯫ ꯃꯗꯨꯅꯁꯨ ꯃꯉꯥꯜ ꯂꯦꯝꯕꯤꯁꯦ ꯃꯆꯦ ꯂꯩꯁꯤꯅꯤ ꯈꯟꯈꯤꯕꯅꯤ꯫ "ꯌꯥꯝꯕꯨꯡꯅ ꯂꯩꯕꯤꯔꯛꯄꯗꯨꯅꯦ꯫ ꯄꯛꯆꯕ꯭ꯔꯥ, ꯌꯥꯝꯕꯨꯡ?" "ꯄꯛꯆꯩ꯫ ꯑꯩꯒꯤ ꯌꯥꯏꯕꯤꯅꯕꯨ ꯁꯦꯠꯂꯕꯗꯤ꯫" "ꯑꯩ ꯌꯥꯝꯕꯨꯡꯒꯤ ꯅꯥꯛꯇ ꯄꯨꯕꯤꯔꯣꯏꯗ꯭ꯔꯣ?" ꯃꯉꯥꯜ ꯂꯦꯝꯕꯤꯒꯤ ꯈꯨꯗꯥꯡ ꯄꯥꯏꯗꯨꯅ, "ꯑꯩ ꯑꯩꯒꯤ ꯊꯋꯥꯏꯕꯨ ꯃꯐꯝꯁꯤꯗ ꯊꯅꯝꯕ ꯑꯩ ꯉꯝꯃꯣꯏ꯫ ꯑꯁꯨꯝ ꯇꯧꯗꯨꯅ ꯑꯅꯤꯗꯣ ꯆꯠꯈ꯭ꯔꯦ꯫ ꯂꯩꯁꯤ ꯍꯔꯥꯎ ꯍꯔꯥꯎꯅ ꯂꯥꯏꯔꯩꯄꯥꯛꯇꯒꯤ ꯃꯉꯥꯜ ꯑꯃꯗꯤ ꯂꯦꯝꯕꯤꯒꯤ ꯃꯇꯧꯗꯨ ꯎꯕꯗ ꯄꯦꯟꯖꯔꯝꯃꯤ꯫ ꯃꯆꯤꯟꯗꯁꯨ, "ꯌꯥꯝꯕꯨꯡ, ꯑꯩꯒꯤ ꯏꯔꯦꯝꯈꯥꯛꯀꯤ ꯏꯅꯥꯎꯅꯨꯄꯤꯗꯣ ꯌꯥꯝꯕꯨꯡꯅ ꯑꯩꯅꯤ ꯈꯜꯂꯒ ꯂꯨꯅ ꯇꯧꯕꯤꯌꯨꯀꯣ꯫" ꯑꯁꯤ ꯍꯥꯏꯔꯒ ꯅꯨꯡꯁꯤꯅ ꯌꯦꯡꯂꯝꯂꯒ ꯆꯠꯈ꯭ꯔꯦ꯫ ꯂꯦꯝꯕ ꯋꯥꯈꯜ ꯅꯨꯡꯉꯥꯏꯇꯅ ꯊꯣꯛꯂꯛꯏ꯫ ꯂꯦꯝꯕ ꯃꯥꯒꯤ ꯒꯥꯔꯤꯒꯤ ꯁꯤꯠꯇꯨꯗ ꯐꯝꯂꯒ, "ꯅꯨꯄꯤ ꯑꯃꯈꯛ ꯀꯣꯏꯖꯒꯦ ꯇꯧꯕꯗꯨꯁꯨ ꯃꯥꯏ ꯃꯉꯥꯜ ꯍꯥꯏꯕ ꯑꯥꯔꯀꯦꯗꯨꯅ ꯄꯨꯈ꯭ꯔꯦ꯫ ꯑꯩꯁꯤꯕꯨ ꯅꯨꯄꯤ ꯐꯪꯗꯅ ꯑꯗꯨꯝ ꯂꯩꯗꯧꯔꯕ? ꯍꯣ ꯂꯦꯝꯕ, ꯅꯪꯒꯤ ꯂꯦꯝꯕꯤꯗꯣ ꯃꯤꯅ ꯄꯨꯈ꯭ꯔꯦ꯫" ꯇꯥꯟꯖꯥꯗꯨꯗ ꯇꯨꯡꯂꯣꯝꯗꯒꯤ ꯂꯦꯝꯕꯒꯤ ꯂꯦꯡꯕꯥꯟꯗ ꯕꯣꯞ ꯕꯣꯞ ꯊꯥꯗꯨꯅ, "ꯗꯥ ꯂꯦꯝꯕ, ꯅꯪꯗꯤ ꯁꯤꯗ ꯀꯩꯗꯧꯔꯤꯕ? ꯑꯩ ꯉꯥꯏꯔꯝꯃꯤꯔꯕ?" "ꯑꯦ, ꯀꯥꯏꯗꯩ ꯑꯉꯥꯎꯕꯤꯅꯣ? ꯑꯩꯕꯨ ꯅꯪ ꯉꯥꯏꯕ? ꯅꯠꯇꯦ, ꯅꯠꯇꯦ꯫ ꯃꯤꯅ ꯁꯣꯝꯗ ꯊꯃꯣꯏ ꯀꯥꯏꯔꯀꯥꯟꯁꯤꯗ꯫" ꯇꯣꯟ ꯃꯆꯤꯟꯗꯣ ꯄꯩꯊꯣꯛꯂꯒ, "ꯗꯥ ꯂꯦꯝꯕ, ꯑꯩ ꯇꯣꯟꯅꯦ, ꯅꯪ ꯀꯥꯎꯔꯕꯣ?" "ꯇꯣꯟ ꯍꯥꯏꯗꯤ? ꯑꯣ, ꯇꯣꯟ ꯀꯞꯆꯦꯠꯄꯤ, ꯅꯪ ꯑꯣꯏꯔꯦ? ꯅꯪꯗꯤ ꯅꯍꯥꯟꯈꯩ ꯀꯥꯏ ꯂꯩꯔꯨꯒꯦ?" "ꯗꯦꯜꯂꯤꯗ, ꯗꯦꯜꯂꯤꯗ ꯑꯩ ꯂꯥꯏꯔꯤꯛ ꯇꯝꯕꯩ ꯂꯩꯔꯤꯗꯨꯗꯤ꯫ ꯃꯤꯅ ꯂꯥꯏꯔꯤꯛ ꯇꯝꯕꯒꯤ ꯂꯩꯔꯤꯀꯥꯟꯗ ꯅꯪ ꯅꯨꯄꯤ ꯑꯇꯣꯞꯄ ꯌꯦꯡꯕ ꯅꯠꯇ꯭ꯔꯣ?" "ꯍꯩ, ꯑꯩꯗꯤ ꯅꯪ ꯉꯥꯏꯔꯤꯅꯤ꯫ ꯑꯩ ꯀꯅꯥꯝ ꯀꯣꯏꯗꯦꯀꯣ꯫" "ꯑꯌꯥ, ꯑꯁꯦꯡꯕꯩꯔꯣ?" ꯊꯣꯏꯕꯅ, "ꯅꯨꯄꯤ ꯐꯪꯗꯕ ꯂꯦꯝꯕꯅ ꯅꯨꯄꯤ ꯐꯪꯈ꯭ꯔꯦ꯫ ꯑꯗꯨꯒ ꯅꯨꯄꯤ ꯌꯥꯝ ꯀꯣꯏꯕ ꯑꯩꯅ, ꯄꯨꯝꯅꯃꯛ ꯄꯥꯞꯅꯦ, ꯄꯥꯞ꯫ ꯑꯩꯅ ꯅꯨꯄꯤ ꯀꯌꯥꯒꯤ ꯊꯃꯣꯏ ꯁꯥꯟꯅꯔꯨꯕ꯫ ꯍꯩ ꯅꯍꯥ ꯁꯥ, ꯅꯌꯥꯝꯕ ꯑꯩꯗꯧꯅ ꯌꯨꯔꯥꯏ ꯆꯨꯕ ꯑꯣꯏꯅꯤꯡꯗ꯭ꯔꯗꯤ ꯅꯨꯡꯁꯤꯕꯗ ꯐꯥꯒꯤ ꯇꯧꯔꯨꯅꯨꯀꯣ꯫ ꯅꯨꯡꯁꯤꯕꯗ ꯐꯥꯒꯤ ꯇꯧꯕ ꯌꯥꯔꯝꯗ꯭ꯔꯦ꯫ ꯍꯦ, ꯃꯤꯒꯤ ꯊꯃꯣꯏꯕꯨ ꯁꯥꯟꯅꯔꯨꯕ ꯑꯩꯒꯤ ꯊꯃꯣꯏꯁꯤꯁꯨꯅꯦ, ꯃꯤ ꯑꯇꯣꯞꯄꯅ ꯑꯗꯨꯝ ꯁꯥꯟꯅꯕꯤꯔꯝꯃꯗꯧꯅꯤ꯫ ꯃꯁꯤ ꯀꯥꯎꯐꯗꯦꯀꯣ꯫ ꯑꯗꯨꯅ ꯊꯣꯏꯕ ꯑꯩꯁꯨ ꯅꯨꯄꯤ ꯃꯌꯥꯝ ꯀꯣꯏꯔꯨꯗꯅ ꯑꯩꯅ ꯅꯨꯡꯁꯤꯖꯕꯤ ꯊꯣꯏꯕꯤꯅ ꯍꯨꯟꯗꯣꯛꯄꯤꯔꯝꯃꯦ꯫ ꯃꯤꯔꯥꯏꯕꯤꯔꯦ ꯅꯪꯅ ꯑꯩꯕꯨ꯫ ꯄꯥꯞꯅꯦ, ꯄꯥꯞ꯫ ꯅꯨꯡꯁꯤꯕꯒꯤ ꯄꯥꯞꯇꯨꯅꯦ ꯑꯩꯅ ꯐꯪꯂꯤꯕ꯫ ꯋꯥꯖꯁꯅꯨ꯫ ꯅꯨꯡꯁꯤꯕꯗ ꯐꯥꯒꯤ ꯇꯧꯔꯨꯕ ꯑꯩꯒꯤ ꯏꯔꯥꯟꯅꯤ꯫ ꯃꯥꯅꯦ, ꯅꯨꯡꯁꯤꯕꯒꯤ ꯄꯥꯞ꯫